ꯑꯍꯥꯟꯕꯗ ꯃꯔꯨꯑꯣꯏꯕ ꯄꯥꯎ꯫ ꯇ꯭ꯔꯣꯡꯂꯥꯎꯕꯤꯗ ꯑꯉꯥꯡ ꯑꯅꯤ ꯍꯥꯠꯈꯤꯕ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯃꯤꯑꯣꯏ ꯑꯍꯨꯝ ꯍꯥꯠꯈꯤꯕꯒꯤ ꯃꯥꯌꯣꯛꯇ ꯉꯔꯥꯡ ꯅꯨꯃꯤꯗꯥꯡꯁꯨ ꯃꯐꯝ ꯀꯌꯥꯗ ꯃꯩꯔꯥꯒꯤ ꯈꯣꯡꯆꯠ ꯆꯠꯈ꯭ꯔꯦ꯫ ꯑꯃꯗꯤ ꯈꯣꯡꯖꯪ ꯆꯪꯁꯤꯟꯈꯤꯕ ꯑꯃꯗꯤ ꯁꯦꯀ꯭ꯌꯨꯔꯤꯇꯤ ꯐꯣꯔꯁꯀꯤ ꯃꯔꯛꯇ ꯆꯥꯎꯅ ꯃꯨꯛꯅꯕ ꯊꯣꯛꯄꯗꯒꯤ ꯑꯁꯣꯛ ꯑꯄꯟ ꯌꯥꯎꯅꯈ꯭ꯔꯦ꯫ ꯈꯨꯔꯨꯝꯖꯔꯤ꯫ ISTV Manipuri ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯇ꯭ꯔꯣꯡꯂꯥꯎꯕꯤꯗ ꯑꯉꯥꯡ ꯑꯅꯤ ꯍꯥꯠꯈꯤꯕ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯃꯤꯑꯣꯏ ꯑꯍꯨꯝ ꯍꯥꯠꯈꯤꯕꯒꯤ ꯃꯥꯌꯣꯛꯇ ꯋꯥꯀꯠ ꯈꯣꯡꯖꯪ ꯆꯪꯁꯤꯜꯂꯛꯄꯒꯤ ꯃꯅꯨꯡ ꯆꯟꯅ ꯑꯃꯨꯀꯣ ꯑꯃꯥꯋꯥꯕ ꯀꯣꯔꯁ, MSF ꯑꯃꯗꯤ ꯄꯥꯂꯝꯄꯥꯝ ꯍꯥꯏꯔꯤꯕ ꯂꯨꯞ ꯃꯉꯥ ꯑꯁꯤꯒ ꯄꯨꯟꯅ ꯆꯠꯃꯤꯟꯅꯔꯤꯕ ꯃꯌꯥꯏ ꯂꯝꯕꯤ ꯑꯄꯨꯟꯕ ꯃꯩꯔꯥ ꯄꯥꯏꯕꯤꯁꯤꯡꯒꯤ ꯂꯨꯞ, ꯃꯥꯂꯝꯄꯥꯜ Imphal West District United Clubs Organisation, ꯌꯨꯗꯨꯀꯣ ꯑꯃꯁꯨꯡ ꯑꯣꯜ ꯃꯌꯥꯏ ꯂꯝꯕꯤ ꯀ꯭ꯂꯕꯁ ꯑꯣꯔꯒꯅꯥꯏꯖꯦꯁꯟ, ꯑꯃꯥꯜꯀꯣꯅ ꯁꯤꯟꯗꯨꯅ ꯊꯣꯡꯈꯣꯡ ꯂꯛꯁꯃꯤ ꯕꯖꯥꯔꯗꯒꯤ ꯍꯧꯔꯒ ꯁꯥꯃꯨꯔꯧ ꯐꯥꯎꯕ ꯌꯥꯝꯂꯕ ꯃꯤꯌꯥꯝꯅ ꯃꯤꯆꯝ ꯃꯤꯌꯥꯝꯒꯤ ꯂꯟ ꯊꯨꯝ ꯑꯃꯗꯤ ꯄꯨꯟꯁꯤ ꯉꯥꯛꯄ ꯉꯝꯗꯕ ꯁꯦꯟꯇ꯭ꯔꯦꯜ ꯐꯣꯔꯁ ꯍꯟꯕꯤꯈ꯭ꯔꯣ, ꯑꯩꯈꯣꯏ ꯏꯟꯗꯤꯌꯟ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯊꯥꯖꯗꯦ, ꯒꯣ ꯕꯦꯛ ꯁꯦꯟꯇ꯭ꯔꯦꯜ ꯐꯣꯔꯁ, ꯑꯩꯈꯣꯏꯒꯤ ꯂꯩꯄꯥꯛ ꯑꯩꯈꯣꯏꯅ ꯉꯥꯛꯆꯒꯗꯕꯅꯤ, ꯑꯩꯈꯣꯏ ꯅꯤꯡꯇꯝꯅ ꯍꯤꯡꯒꯗꯕꯅꯤ ꯍꯥꯏꯕ ꯈꯣꯜꯂꯥꯎ ꯀꯌꯥ ꯂꯥꯎꯗꯨꯅ ꯃꯩꯔꯥꯒꯤ ꯔꯦꯂꯤ ꯆꯠꯈ꯭ꯔꯦ꯫ ꯃꯥꯂꯝꯄꯥꯟꯒꯤ ꯁꯦꯀ꯭ꯔꯦꯇꯔꯤ ꯍꯨꯏꯗ꯭ꯔꯣꯝ ꯑꯣꯡꯕꯤ ꯈꯣꯝꯗꯣꯝꯕꯤꯅ ꯇ꯭ꯔꯣꯡꯂꯥꯎꯕꯤꯒꯤ ꯊꯧꯗꯣꯛ ꯑꯁꯤ ꯉꯁꯤ ꯐꯥꯎꯕ ꯃꯤꯍꯥꯠꯄꯁꯤꯡ ꯑꯁꯤꯒꯤ ꯑꯆꯨꯝꯕ ꯑꯁꯦꯡꯕ ꯂꯪꯂꯥ ꯂꯪꯖꯤꯜ ꯑꯃ ꯐꯥꯎꯕ ꯁ꯭ꯇꯦꯠ ꯑꯃꯗꯤ ꯁꯦꯟꯇ꯭ꯔꯦꯜ ꯂꯩꯉꯥꯛꯅ ꯄꯨꯊꯣꯛꯇ꯭ꯔꯤꯕ ꯑꯁꯤ ꯀꯔꯤꯒꯤꯅꯣ? ꯃꯁꯤ ꯑꯊꯨꯕ ꯃꯇꯝꯗ ꯂꯩꯉꯥꯛꯅ ꯃꯤꯍꯥꯠꯄꯁꯤꯡ ꯑꯗꯨ ꯄꯨꯊꯣꯛꯄꯤꯔꯛꯎ, ꯀꯔꯤꯒꯨꯝꯕ ꯄꯨꯊꯣꯛꯇꯕ ꯇꯥꯔꯒꯗꯤ ꯃꯁꯤꯗꯒꯤ ꯍꯦꯟꯕ ꯈꯣꯡꯖꯪ ꯀꯌꯥ ꯆꯪꯁꯤꯜꯂꯛꯀꯅꯤ ꯍꯥꯏꯈꯤ꯫ ꯖꯋꯥꯟꯁꯤꯡꯅ ꯑꯩꯈꯣꯏꯕꯨ ꯑꯃꯨꯛꯀ ꯑꯃꯨꯛ ꯑꯩꯈꯣꯏꯒꯤ ꯄ꯭ꯔꯖꯥ ꯍꯥꯠꯄꯤꯈꯤꯕꯒꯤ ꯃꯥꯌꯣꯛꯇ ꯉꯁꯤꯐꯥꯎ ꯏꯟꯗꯤꯌꯥ ꯂꯩꯉꯥꯛ ꯑꯃꯁꯨꯡ ꯃꯅꯤꯄꯨꯔꯒꯤ ꯂꯩꯉꯥꯛꯅ ꯑꯩꯈꯣꯏ ꯉꯁꯤꯐꯥꯎ ꯃꯤꯍꯥꯠꯄꯁꯤꯡꯁꯦ ꯑꯁꯦꯡꯕ ꯑꯆꯨꯝꯕ ꯑꯃꯠꯇ ꯄꯨꯊꯣꯛꯇꯅ ꯅꯝꯁꯤꯜꯂꯒ ꯊꯝꯕꯁꯦ ꯑꯩꯈꯣꯏ ꯄꯦꯟꯗꯦ ꯍꯥꯏꯗꯅ ꯆꯪꯁꯤꯟꯖꯔꯛꯄ ꯈꯣꯡꯖꯪꯅꯤ꯫ ꯃꯁꯤꯒ ꯃꯔꯤ ꯂꯩꯅꯅ ꯑꯩꯈꯣꯏ ꯔꯦꯂꯤ ꯑꯁꯤ ꯆꯠꯆꯕꯅꯤ, ꯃꯩꯔꯥꯒꯤ ꯔꯦꯂꯤ ꯑꯁꯦ꯫ ꯑꯗꯨꯅ ꯑꯩꯈꯣꯏ ꯃꯁꯤꯗꯩꯗ ꯑꯊꯨꯕ ꯃꯇꯝꯗ ꯈꯣꯡꯖꯪ ꯑꯁꯤ ꯆꯠꯂꯤꯉꯩ ꯃꯅꯨꯡꯁꯤꯗ ꯑꯩꯈꯣꯏꯒꯤ ꯏꯟꯗꯤꯌꯥ ꯂꯩꯉꯥꯛ ꯑꯃꯁꯨꯡ ꯃꯅꯤꯄꯨꯔꯒꯤ ꯂꯩꯉꯥꯛꯅ ꯑꯁꯦꯡꯕ ꯃꯤꯍꯥꯠ ꯑꯃꯁꯨꯡ ꯑꯁꯦꯡꯕ ꯗꯟꯗꯤ ꯄꯤꯕꯤꯗꯅ ꯑꯆꯨꯝꯕ ꯋꯥꯌꯦꯜ ꯕꯤꯆꯥꯔ ꯇꯧꯕꯤꯔꯛꯑꯕꯗꯤ ꯐꯩ, ꯈꯣꯡꯖꯪꯁꯦ ꯍꯟꯇꯣꯛꯀꯅꯤ꯫ ꯀꯩꯒꯨꯝꯕ ꯇꯧꯕꯤꯔꯛꯇ꯭ꯔꯕꯗꯤ ꯁꯤꯗꯒꯤ ꯍꯦꯟꯅ ꯑꯀꯟꯕ ꯈꯣꯡꯖꯪ ꯆꯪꯁꯤꯜꯂꯛꯀꯅꯤ ꯍꯥꯏꯕꯁꯦ ꯑꯩꯈꯣꯏꯅ ꯃꯦꯗꯤꯌꯥꯒꯤ ꯊ꯭ꯔꯨꯗꯒꯤ ꯏꯟꯗꯤꯌꯥ ꯂꯩꯉꯥꯛ ꯑꯃꯁꯨꯡ ꯃꯅꯤꯄꯨꯔ ꯂꯩꯉꯥꯛꯀꯤ ꯑꯆꯧ ꯑꯁꯥꯡꯁꯤꯡꯗ ꯑꯩꯈꯣꯏ ꯊꯝꯖꯔꯤ꯫ ꯈꯣꯡꯖꯪ ꯑꯗꯨꯗ ꯌꯥꯎꯈꯤꯕꯤ ꯃꯥꯂꯝꯄꯥꯜꯒꯤ ꯚꯥꯏꯁ ꯄ꯭ꯔꯦꯁꯤꯗꯦꯟꯠ ꯋꯥꯡꯖꯝ ꯁꯣꯔꯣꯖꯤꯅꯤꯅ ꯏꯟꯗꯤꯌꯥ ꯂꯩꯉꯥꯛꯅ ꯃꯅꯤꯄꯨꯔꯗ ꯌꯦꯡꯂꯤꯕ ꯃꯤꯠꯌꯦꯡ ꯑꯁꯤ ꯀꯔꯤꯅꯣ? ꯃꯁꯤ ꯑꯩꯈꯣꯏ ꯌꯥꯅꯤꯡꯗꯦ꯫ ꯃꯅꯤꯄꯨꯔꯒꯤ ꯑꯣꯏꯅ ꯌꯦꯇꯨꯝ ꯃꯇꯣꯟꯗ ꯄꯛꯄ ꯎꯐꯨꯜ ꯃꯔꯤꯛ ꯑꯃ ꯐꯥꯎꯕ ꯀꯥꯏꯕ ꯌꯥꯔꯣꯏ꯫ ꯏꯔꯥꯡ ꯑꯁꯤꯗ NIAꯗ ꯁꯤꯟꯅꯈꯤꯕ ꯀꯦꯁ ꯑꯃꯠꯇ ꯂꯪꯂꯥ ꯂꯪꯖꯤꯜ ꯄꯨꯊꯣꯛꯄ ꯉꯝꯗ꯭ꯔꯤ꯫ CSO ꯑꯃꯗꯤ ꯃꯩꯔꯥ ꯄꯥꯏꯕꯤꯁꯤꯡ ꯑꯃꯠꯇ ꯑꯣꯏꯅ ꯄꯨꯟꯁꯤꯟꯃꯤꯟꯅꯔꯁꯤ ꯍꯥꯏꯈꯤ꯫ ꯏꯟꯗꯤꯌꯥ ꯂꯩꯉꯥꯛꯅ ꯃꯅꯤꯄꯨꯔꯗ ꯌꯦꯡꯉꯤ ꯃꯤꯠꯌꯦꯡꯁꯦ ꯁꯨꯛꯌꯥ ꯌꯥꯗꯦ꯫ ꯌꯦꯇꯨꯝ ꯃꯇꯣꯟꯗ ꯄꯛꯄ ꯂꯩꯔꯤꯛ ꯑꯃꯐꯥꯎ ꯑꯩꯈꯣꯏ ꯁꯤꯡꯂꯤꯗ ꯏ ꯃꯔꯤꯛ ꯑꯃ ꯆꯦꯜꯂꯤꯈꯩ ꯈꯥꯏꯔꯣꯏ, ꯄꯤꯔꯣꯏ꯫ ꯅꯕꯤꯔꯣ, ꯑꯆꯧꯕ ꯃꯆꯥ ꯊꯤꯔꯅꯨ, ꯑꯃꯨꯕ ꯑꯉꯧꯕ ꯊꯤꯕꯤꯔꯅꯨ꯫ ꯑꯩꯈꯣꯏ ꯂꯋꯥꯏꯗ ꯂꯩꯕ ꯑꯣꯏꯔꯣ, ꯏꯝꯐꯥꯜꯗ ꯂꯩꯕ ꯑꯣꯏꯔꯣ, ꯑꯩꯈꯣꯏ ꯃꯩꯔꯥ ꯄꯥꯏꯕꯤꯗ ꯑꯣꯏꯔꯣ, ꯁꯤꯚꯤꯜ ꯑꯣꯔꯒꯅꯥꯏꯖꯦꯁꯟ ꯄꯨꯝꯅꯃꯛ ꯂꯣꯏꯅ ꯄꯨꯟꯁꯤꯟꯕꯤꯔꯣ꯫ ꯑꯃꯠꯇ ꯑꯣꯏꯅ ꯄꯨꯟꯁꯤꯜꯂꯕ ꯃꯇꯝ, ꯂꯤꯡꯖꯦꯜ ꯃꯥꯟꯅꯔꯀꯥꯟꯗ ꯑꯩꯈꯣꯏꯅ ꯃꯥꯏ ꯄꯥꯛꯀꯗꯕꯅꯤ꯫ ꯂꯤꯡꯖꯦꯜ ꯃꯥꯟꯅꯗ꯭ꯔꯤꯈꯩ ꯑꯩꯈꯣꯏ ꯃꯥꯏ ꯄꯥꯛꯄ ꯉꯝꯃꯣꯏ꯫ ꯃꯅꯤꯄꯨꯔꯗ ꯊꯣꯛꯂꯤꯕ ꯏꯔꯥꯡ ꯑꯁꯤꯗ ꯀꯨꯀꯤ ꯃꯤꯂꯤꯇꯦꯟꯠꯁꯤꯡꯅ ꯃꯩꯇꯩꯒꯤ ꯑꯄꯤꯛꯄ ꯑꯉꯥꯡ ꯌꯥꯎꯅ ꯃꯤꯆꯝ ꯃꯤꯌꯥꯝ ꯀꯌꯥ ꯇꯝꯊꯤꯅ ꯍꯥꯠꯄꯤꯈꯤꯕ ꯊꯧꯗꯣꯛ ꯀꯌꯥ ꯑꯁꯤꯗ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯗ ꯁꯤꯟꯅꯈꯤꯕ ꯀꯦꯁ ꯑꯃꯠꯇ ꯆꯞ ꯆꯥꯕ ꯂꯪꯂꯥ ꯂꯪꯖꯤꯜ ꯄꯨꯊꯣꯛꯄ ꯉꯝꯗꯅ ꯂꯩꯔꯤꯕꯅꯤ꯫ ꯃꯅꯤꯄꯨꯔ ꯂꯩꯉꯥꯛꯅ ꯀꯨꯀꯤ ꯃꯤꯂꯤꯇꯦꯟꯠꯁꯤꯡꯅ ꯃꯩꯇꯩ ꯑꯃꯗꯤ ꯇꯥꯡꯈꯨꯜꯒꯤ ꯃꯤꯑꯣꯏ ꯑꯅꯤ ꯇꯝꯊꯤꯅ ꯍꯥꯠꯄꯤꯈꯤ꯫ ꯀꯦꯁ ꯑꯁꯤ ꯃꯅꯤꯄꯨꯔ ꯂꯩꯉꯥꯛꯅ NIAꯗ ꯁꯤꯟꯅꯔꯦ ꯍꯥꯏꯕ ꯑꯁꯤ ꯁꯦꯛꯃꯥꯏꯖꯤꯟ ꯈꯨꯅꯧꯒꯤ ꯃꯤꯌꯥꯝꯅ ꯌꯥꯕ ꯉꯝꯂꯣꯏ꯫ ꯃꯤꯍꯥꯠꯄꯁꯤꯡ ꯑꯁꯤꯒꯤ ꯑꯆꯨꯝꯕ ꯂꯪꯂꯥ ꯂꯪꯖꯤꯜ ꯃꯅꯤꯄꯨꯔ ꯂꯩꯉꯥꯛꯅ ꯑꯊꯨꯕ ꯃꯇꯝꯗ ꯄꯨꯊꯣꯛꯅꯕ ꯍꯣꯠꯅꯒꯗꯕꯅꯤ ꯍꯥꯏꯅ ꯀꯛꯆꯤꯡ ꯗꯤꯁꯇ꯭ꯔꯤꯛꯀꯤ ꯁꯦꯛꯃꯥꯏꯖꯤꯟ ꯈꯨꯅꯧꯗ ꯂꯩꯕ ꯀ꯭ꯂꯕ ꯑꯍꯨꯝ, ꯁꯦꯛꯃꯥꯏꯖꯤꯟ ꯈꯨꯅꯧ ꯌꯨꯊ ꯀ꯭ꯂꯕ, SKYC, ꯁꯦꯛꯃꯥꯏꯖꯤꯟ ꯈꯨꯅꯧ ꯋꯦꯜꯐꯤꯌꯔ ꯀ꯭ꯂꯕ, SKWC, rural youth development organisation, ꯔꯥꯏꯗꯣ ꯑꯃꯁꯨꯡ ꯂꯝꯗꯝ ꯑꯗꯨꯒꯤ ꯃꯩꯔꯥ ꯄꯥꯏꯕꯤꯁꯤꯡꯅ ꯐꯣꯡꯗꯣꯔꯛꯂꯤ꯫ ꯉꯔꯥꯡ ꯅꯨꯃꯤꯗꯥꯡ ꯀ꯭ꯂꯕ ꯑꯍꯨꯝ ꯑꯃꯁꯨꯡ ꯃꯩꯔꯥ ꯄꯥꯏꯕꯤꯁꯤꯡꯅ ꯄꯨꯟꯅ ꯁꯤꯟꯗꯨꯅ SKYC ꯒ꯭ꯔꯥꯎꯟꯗꯒꯤ ꯍꯧꯗꯨꯅ ꯔꯥꯏꯗꯣ ꯀ꯭ꯂꯕ ꯐꯥꯎꯕ ꯇ꯭ꯔꯣꯡꯂꯥꯎꯕꯤꯗ ꯊꯣꯛꯈꯤꯕ ꯄꯤꯛꯂꯤꯕ ꯑꯉꯥꯡ ꯑꯅꯤ ꯀꯨꯀꯤ ꯃꯤꯂꯤꯇꯦꯟꯠꯁꯤꯡꯅ ꯃꯤꯍꯥꯠ ꯊꯤꯅ ꯍꯥꯠꯇꯣꯛꯈꯤꯕ ꯌꯥꯅꯤꯡꯗꯕ ꯎꯠꯄ ꯑꯃꯗꯤ ꯊꯧꯗꯣꯛ ꯑꯗꯨꯒꯤ ꯃꯈꯥ ꯇꯥꯔꯛꯄꯗ CRPFꯅ ꯅꯣꯡꯃꯩ ꯀꯥꯞꯄꯗ ꯃꯤꯑꯣꯏ ꯑꯍꯨꯝ ꯍꯥꯠꯄꯤꯈꯤꯕ ꯑꯃꯗꯤ ꯎꯈ꯭ꯔꯨꯜ ꯂꯝꯕꯤꯗ ꯀꯨꯀꯤ ꯃꯤꯂꯤꯇꯦꯟꯠꯁꯤꯡꯅ ꯑꯦꯝꯕꯨꯁ ꯆꯠꯊꯗꯨꯅ ꯃꯤꯑꯣꯏ ꯑꯅꯤ ꯍꯥꯠꯄꯤꯈꯤꯕ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯃꯩꯔꯥꯒꯤ ꯈꯣꯡꯆꯠ ꯑꯗꯨꯗ ꯇ꯭ꯔꯣꯡꯂꯥꯎꯕꯤ ꯃꯤꯍꯥꯠ ꯌꯥꯅꯤꯡꯗꯦ, ꯆꯦꯟꯅꯕ ꯀꯨꯀꯤ ꯃꯤꯂꯤꯇꯦꯟꯠꯁꯤꯡ ꯐꯥꯒꯠꯇꯨꯅ ꯑꯊꯨꯕ ꯃꯇꯝꯗ ꯆꯩꯔꯥꯛ ꯄꯤꯌꯨ, ꯑꯉꯥꯡ ꯍꯥꯠꯄ ꯆꯩꯔꯥꯛ ꯄꯤꯌꯨ, ꯎꯈ꯭ꯔꯨꯜ ꯂꯝꯕꯤ ꯑꯦꯝꯕꯨꯁ ꯌꯥꯅꯤꯡꯗꯦ, ꯃꯅꯤꯄꯨꯔꯗ NRC ꯆꯠꯅꯍꯜꯂꯨ, ꯃꯅꯤꯄꯨꯔꯗꯒꯤ ꯁꯦꯟꯇ꯭ꯔꯦꯜ ꯐꯣꯔꯁ ꯂꯧꯊꯣꯛꯈ꯭ꯔꯣ, ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯕꯅꯆꯤꯡꯕ ꯈꯣꯜꯂꯥꯎ ꯀꯌꯥꯁꯨ ꯂꯥꯎꯈꯤ꯫ ꯀꯛꯆꯤꯡꯗꯁꯨ ꯉꯔꯥꯡ ꯅꯨꯃꯤꯗꯥꯡ ꯋꯥꯏꯔꯝ ꯃꯩꯔꯥ ꯄꯥꯏꯕꯤ ꯑꯃꯗꯤ ꯀ꯭ꯂꯕ ꯀꯌꯥꯅ ꯄꯨꯟꯅ ꯁꯤꯟꯗꯨꯅ ꯃꯩꯔꯥꯒꯤ ꯈꯣꯡꯆꯠ ꯑꯃ ꯆꯠꯈ꯭ꯔꯦ꯫ ꯁꯦꯀ꯭ꯌꯨꯔꯤꯇꯤꯒ ꯃꯨꯛꯅꯕ ꯊꯣꯛꯈ꯭ꯔꯦ꯫ ꯅꯥꯀꯟ ꯑꯅꯤꯗ ꯑꯁꯣꯛ ꯑꯄꯟ ꯌꯥꯎꯈ꯭ꯔꯦ꯫ ꯍꯧꯖꯤꯛ ꯆꯠꯊꯔꯤꯕ ꯇꯣꯇꯦꯜ ꯁꯠꯗꯥꯎꯟ ꯑꯁꯤꯕꯨ ꯁꯧꯒꯠꯇꯨꯅ ꯇꯤꯗꯤꯝ ꯂꯝꯕꯤꯒꯤ ꯍꯣꯗꯥꯝ ꯂꯩꯔꯛ ꯑꯃꯗꯤ ꯇꯀꯦꯜ ꯂꯩꯀꯥꯏ ꯃꯄꯥꯗ ꯃꯤꯌꯥꯝꯅ ꯑꯆꯠ ꯑꯋꯣꯛ ꯊꯤꯡꯕꯒꯤ ꯊꯕꯛ ꯆꯠꯊꯈ꯭ꯔꯦ꯫ ꯃꯅꯤꯄꯨꯔ ꯌꯨꯅꯤꯚꯔꯁꯤꯇꯤꯒꯤ ꯒꯦꯠ ꯃꯌꯥꯗꯁꯨ ꯂꯝꯗꯝ ꯑꯗꯣꯝꯒꯤ ꯃꯤꯌꯥꯝꯅ ꯊꯣꯔꯛꯇꯨꯅ ꯂꯝꯕꯤ ꯆꯠꯄꯁꯤꯡ ꯊꯤꯡꯈ꯭ꯔꯦ꯫ ꯑꯃꯔꯣꯝꯗ ꯃꯅꯤꯄꯨꯔ ꯂꯩꯉꯥꯛꯀꯤ ꯆꯤꯐ ꯁꯦꯀ꯭ꯔꯦꯇꯔꯤ ꯗꯣꯛꯇꯔ ꯄꯨꯅꯤꯠ ꯀꯨꯃꯥꯔ ꯒꯣꯌꯜꯅ ꯊꯣꯛꯄ ꯑꯣꯔꯗꯔ ꯑꯃꯅ ꯃꯅꯤꯄꯨꯔ ꯂꯩꯉꯥꯛꯀꯤ ꯑꯣꯐꯤꯁꯁꯤꯡ ꯍꯥꯟꯅꯒꯨꯝꯅ ꯃꯊꯧ ꯄꯥꯡꯊꯣꯛꯅꯕ ꯈꯪꯍꯟꯕꯒ ꯂꯣꯏꯅꯅ ꯃꯔꯤ ꯂꯩꯅꯕꯁꯤꯡꯒꯤ ꯑꯌꯥꯕ ꯌꯥꯎꯗꯅ ꯑꯣꯐꯤꯁꯇ ꯂꯥꯛꯂꯝꯗꯕ ꯇꯥꯔꯕꯗꯤ ꯃꯈꯣꯏꯒꯤ ꯃꯊꯛꯇ ꯗꯤꯄꯥꯔꯠꯃꯦꯟꯠꯅ ꯑꯦꯛꯁꯟ ꯂꯧꯈꯠꯄꯗ ꯃꯀꯣꯛ ꯊꯣꯡꯕꯁꯤꯡꯗ ꯈꯪꯍꯜꯂꯛꯂꯤ꯫ ꯅꯨꯃꯤꯠꯂꯩ ꯍꯥꯏꯕ ꯂꯩ ꯃꯈꯜ ꯑꯁꯤ ꯃꯅꯤꯄꯨꯔꯗ ꯍꯥꯟꯅ ꯌꯦꯡꯕꯗ ꯐꯖꯕ ꯈꯛꯀꯤ ꯊꯝꯂꯝꯕ ꯑꯗꯨ ꯍꯧꯖꯤꯛꯇꯤ ꯃꯁꯤꯒꯤ ꯐꯖꯕ ꯈꯛ ꯅꯠꯇꯅ ꯀꯥꯟꯅꯕ ꯃꯒꯨꯟ ꯀꯌꯥ ꯂꯩ ꯍꯥꯏꯕ ꯈꯪꯅꯔꯛꯄꯗꯒꯤ ꯃꯅꯤꯄꯨꯔꯒꯤ ꯃꯐꯝ ꯀꯌꯥꯗ ꯅꯨꯃꯤꯠꯂꯩ ꯊꯥꯕꯒꯤ ꯏꯍꯧ ꯑꯃ ꯂꯥꯛꯂꯤ꯫ ꯂꯝꯗꯝ ꯑꯁꯤꯒꯤ ꯑꯦꯛꯁꯄꯔꯠꯁꯤꯡꯅ ꯅꯨꯃꯤꯠꯂꯩ ꯊꯥꯅꯤꯡꯕ ꯐꯥꯔꯃꯔꯁꯤꯡꯗ ꯃꯊꯧ ꯇꯥꯕ ꯋꯥꯈꯜ ꯂꯧꯁꯤꯡ ꯑꯃꯁꯨꯡ ꯃꯆꯥꯛꯁꯤꯡ ꯄꯤꯔꯕꯗꯤ ꯂꯝꯗꯝ ꯑꯁꯤꯒꯤ ꯏꯀꯅꯣꯃꯤꯗ ꯑꯆꯧꯕ ꯃꯇꯦꯡ ꯄꯥꯡꯕ ꯌꯥꯕ ꯂꯝꯕꯤ ꯑꯃ ꯑꯣꯏꯕ ꯌꯥꯕꯒꯤ ꯊꯥꯖꯕ ꯂꯩ ꯍꯥꯏꯔꯤ꯫ ꯍꯤꯔꯝ ꯑꯁꯤꯗ ꯄꯥꯎꯗꯝ ꯑꯃ꯫ ꯍꯧꯈꯤꯕ ꯆꯍꯤ ꯈꯔꯁꯤꯗ ꯑꯩꯈꯣꯏ ꯃꯅꯤꯄꯨꯔꯒꯤ ꯚꯦꯂꯤꯗ ꯂꯩꯔꯤꯕ ꯗꯤꯁꯇ꯭ꯔꯤꯛꯁꯤꯡꯁꯤꯗ ꯅꯨꯃꯤꯠꯂꯩꯁꯤ ꯄꯥꯛ ꯁꯟꯅ ꯊꯥꯕꯒꯤ ꯏꯍꯧ ꯑꯃ ꯂꯥꯛꯂꯤ꯫ ꯃꯁꯤꯒꯤ ꯃꯅꯨꯡ ꯆꯟꯅ ꯑꯩꯈꯣꯏ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯔꯤꯕ ꯀꯥꯡꯆꯨꯞ ꯆꯤꯡꯈꯣꯡꯁꯤꯗꯁꯨ ꯑꯩꯈꯣꯏ ꯐꯥꯔꯃꯔ ꯑꯃꯅ ꯍꯥꯏꯔꯤꯕ ꯅꯨꯃꯤꯠꯂꯩꯁꯤ ꯑꯩꯈꯣꯏ ꯆꯥꯡꯌꯦꯡ ꯑꯣꯏꯅ ꯊꯥꯕꯗ ꯌꯥꯝꯅ ꯃꯥꯏ ꯄꯥꯛꯅ ꯂꯩꯔꯝꯕ ISTV ꯅ꯭ꯌꯨꯁꯅ ꯊꯦꯡꯅꯔꯛꯈꯤ꯫ ꯆꯍꯤ ꯈꯔꯒꯤ ꯃꯃꯥꯡꯗ ꯑꯩꯈꯣꯏ ꯅꯨꯃꯤꯠꯂꯩ ꯍꯥꯏꯕ ꯂꯩ ꯃꯈꯜꯁꯤ ꯑꯩꯈꯣꯏꯒꯤ ꯑꯣꯏꯅꯗꯤ ꯁꯥꯠꯂꯛꯑꯀꯥꯟꯗ ꯃꯍꯥꯛꯀꯤ ꯐꯖꯕꯗꯨ ꯌꯦꯡꯅꯕꯒꯤꯗꯃꯛꯇ ꯊꯥꯅꯔꯝꯕ ꯂꯩ ꯃꯈꯜ ꯑꯃ ꯑꯣꯏꯅ ꯂꯧꯅꯔꯝꯃꯤ꯫ ꯇꯧꯕꯇꯕꯨ ꯍꯧꯖꯤꯛꯇꯤ ꯅꯨꯃꯤꯠꯂꯩꯁꯤꯗ ꯇꯣꯉꯥꯟ ꯇꯣꯉꯥꯟꯕ ꯍꯛꯆꯥꯡꯗ ꯀꯥꯟꯅꯕ ꯅ꯭ꯌꯨꯇ꯭ꯔꯤꯌꯦꯟꯠꯁ ꯃꯌꯥꯝ ꯑꯃ ꯌꯥꯎꯕ ꯅꯨꯃꯤꯠꯂꯩ ꯑꯁꯤ ꯑꯩꯈꯣꯏ ꯊꯥꯎ ꯑꯣꯏꯅ ꯁꯨꯡꯕ ꯌꯥꯕ ꯑꯗꯨꯒꯨꯝꯕ ꯃꯔꯨ ꯑꯃ ꯑꯩꯈꯣꯏꯅ ꯂꯣꯛꯄ ꯌꯥꯕ ꯄꯣꯠꯁꯛ ꯑꯃ ꯑꯣꯏꯕꯇ ꯅꯠꯇꯅ ꯑꯦꯒ꯭ꯔꯣ ꯏꯀꯣ ꯇꯨꯔꯤꯖꯝꯗꯁꯨ ꯇꯨꯔꯤꯁꯁꯤꯡꯅ ꯄꯥꯝꯕ ꯃꯥꯏ ꯄꯥꯛꯅ ꯇꯧꯕ ꯌꯥꯕ ꯂꯩ ꯃꯈꯜ ꯑꯃ ꯑꯣꯏꯅ ꯍꯧꯖꯤꯛ ꯃꯅꯤꯄꯨꯔꯗ ꯇꯧꯅꯔꯤ꯫ ꯃꯁꯤꯅ ꯃꯔꯝ ꯑꯣꯏꯔꯀꯥꯟꯗ ꯍꯧꯖꯤꯛꯇꯤ ꯑꯩꯈꯣꯏ ꯇꯝꯄꯥꯛꯀꯤ ꯚꯦꯂꯤꯒꯤ ꯗꯤꯁꯇ꯭ꯔꯤꯛꯁꯤꯡꯗ ꯅꯨꯃꯤꯠꯂꯩꯁꯤ ꯌꯥꯝꯅ ꯄꯥꯛ ꯁꯟꯅ ꯃꯥꯏ ꯄꯥꯛꯅ ꯊꯥꯕꯁꯤ ꯑꯩꯈꯣꯏ ISTV ꯅ꯭ꯌꯨꯁꯅ ꯇꯣꯉꯥꯟ ꯇꯣꯉꯥꯟꯕ ꯃꯐꯝꯁꯤꯡꯗ ꯀꯣꯏꯅ ꯆꯠꯂꯒ ꯌꯦꯡꯕꯗ ꯊꯥꯕꯁꯤ ꯊꯦꯡꯅꯔꯛꯈꯤ꯫ ꯑꯗꯨꯅ ꯑꯁꯤꯒꯨꯝꯕ ꯑꯩꯈꯣꯏ ꯀꯥꯡꯆꯨꯞ ꯆꯤꯡꯈꯣꯡꯒꯤ ꯑꯣꯏꯅꯁꯨ ꯍꯥꯏꯔꯤꯕ ꯃꯐꯝ ꯑꯁꯤꯗ ꯐꯥꯔꯃꯔꯁꯤꯅ ꯃꯇꯧ ꯀꯔꯝꯅ ꯃꯍꯥꯛꯀꯤ ꯅꯨꯃꯤꯠꯂꯩꯁꯤꯡꯁꯤ ꯃꯥꯏ ꯄꯥꯛꯅ ꯊꯥꯔꯤꯕꯅꯣ, ꯍꯥꯏꯔꯤꯕ ꯅꯨꯃꯤꯠꯂꯩꯁꯤꯡꯒ ꯊꯥꯕꯗ ꯀꯔꯤ ꯀꯔꯤ ꯃꯊꯧ ꯇꯥꯏ, ꯑꯗꯨꯒ ꯅꯨꯃꯤꯠꯂꯩ ꯊꯥꯕ ꯑꯁꯤꯅ ꯃꯍꯥꯛꯀꯤ ꯁꯦꯜ ꯊꯨꯝꯒꯤ ꯐꯤꯕꯝꯗ ꯀꯌꯥ ꯌꯥꯝꯅ ꯑꯍꯣꯡꯕ ꯂꯥꯛꯀꯗꯒꯦ ꯍꯥꯏꯕꯅꯆꯤꯡꯕꯁꯤꯡꯗꯨꯒꯤ ꯃꯇꯥꯡꯗ ISTV ꯅ꯭ꯌꯨꯁꯇ ꯐꯣꯡꯗꯣꯔꯛꯄ ꯋꯥꯐꯝ ꯃꯌꯥꯝ ꯄꯨꯟꯅ ꯂꯧꯃꯤꯟꯅꯁꯤ꯫ ꯑꯩꯁꯦ ꯇꯁꯦꯡꯕꯗꯤ ꯇꯧꯐꯝ ꯈꯪꯗꯕꯗꯒꯤ ꯀꯔꯤꯅꯣꯃꯗꯤ ꯇꯧꯅꯤꯡꯕ꯫ ꯌꯨꯇ꯭ꯌꯨꯕꯇ ꯀꯔꯤꯗꯗꯤ ꯑꯩꯈꯣꯏꯒꯤ ꯁꯟꯐ꯭ꯂꯥꯋꯔ ꯊꯥꯕꯁꯦ ꯑꯗꯨꯝ ꯎꯕ, ꯑꯗꯨꯒꯤ ꯑꯩꯁꯨ ꯊꯥꯕ ꯌꯦꯡꯒꯦ ꯍꯥꯏꯗꯅ ꯐꯥꯔꯁ ꯑꯣꯏꯅ ꯑꯩ ꯌꯦꯡꯕꯅꯦ꯫ ꯑꯗꯨ ꯁꯟꯐ꯭ꯂꯥꯋꯔꯁꯦ ꯑꯗꯨꯝ ꯃꯥꯏ ꯄꯥꯛꯅ ꯊꯥꯕ ꯑꯗꯨꯝ ꯌꯥꯏ꯫ ꯃꯔꯨ ꯑꯣꯏꯅ ꯑꯩꯈꯣꯏꯒꯤ ꯂꯧꯐꯝꯁꯦ ꯏꯁꯤꯡꯁꯨ ꯃꯔꯥꯡ ꯀꯥꯏꯗꯕ, ꯑꯗꯒꯤ ꯂꯧ ꯎꯕꯗꯁꯨ ꯅꯨꯡꯉꯥꯏꯇꯕ, ꯏꯊꯩꯁꯤ ꯉꯁꯥꯏꯒꯤ ꯀꯨꯀꯤꯒꯤ ꯑꯦꯔꯤꯌꯥ ꯖꯒꯥꯗ ꯑꯣꯏꯕꯅꯤꯅ ꯆꯪꯉꯒ ꯊꯥꯔꯨꯕꯗꯨ ꯈꯨꯗꯣꯡ ꯆꯥꯗꯕꯗꯒꯤ ꯑꯩꯅ ꯃꯁꯤ ꯀꯩꯗꯧꯔ ꯐꯒꯗꯧꯅꯣ ꯈꯜꯂ ꯀꯥꯟꯁꯤꯗ ꯑꯩꯅ, "ꯑꯁ, ꯃꯌꯥꯝꯁꯨ ꯁꯟꯐ꯭ꯂꯥꯋꯔ ꯊꯥꯏ, ꯑꯗꯨ ꯑꯣꯏꯔꯒꯗꯤ ꯑꯩꯁꯨ ꯊꯥꯒꯦꯅ" ꯍꯥꯏꯅ ꯊꯥꯔꯒ ꯌꯦꯡꯕꯅꯦ꯫ ꯑꯗꯨꯅ ꯁꯟꯐ꯭ꯂꯥꯋꯔꯁꯤ ꯊꯥꯕꯗ ꯃꯥꯏ ꯄꯥꯛꯑꯦ, ꯊꯥꯕ ꯌꯥꯏ꯫ ꯃꯁꯤ ꯃꯊꯪꯗꯗꯤ ꯑꯩꯅ ꯈꯜꯂꯦ, ꯈꯔ ꯍꯦꯟꯅ ꯆꯥꯎꯊꯣꯛꯅ ꯊꯥꯒꯦ ꯍꯥꯏꯗꯅ꯫ ꯀꯔꯤꯒꯨꯝꯕ ꯅꯍꯥꯁꯤꯡꯅ ꯅꯨꯃꯤꯠꯂꯩ ꯊꯥꯕꯗ, ꯅꯨꯃꯤꯠꯂꯩꯕꯨ ꯊꯥꯒꯦꯅ ꯈꯟꯕ ꯂꯩꯔꯒꯗꯤ ꯀꯩꯗꯧꯕꯒꯤ ꯃꯥꯏ ꯄꯥꯛꯑꯣꯏꯗꯧꯅꯣ? ꯃꯁꯤ ꯌꯥꯝ ꯂꯨꯕ ꯅꯠꯇꯦ꯫ ꯑꯗꯨꯝ ꯊꯥꯕꯗ ꯃꯥꯏ ꯑꯗꯨꯛꯀꯤ ꯃꯇꯤꯛ ꯄꯥꯛꯑꯦ ꯅꯨꯃꯤꯠꯂꯩꯁꯦ꯫ ꯑꯇꯣꯞꯄ ꯏꯟꯁꯥꯡꯒ ꯀꯩꯅꯣ ꯇꯧꯕꯗ ꯁꯤ ꯌꯥꯝ ꯂꯨꯗꯦ꯫ ꯑꯗꯨꯝ ꯆꯥꯟꯅꯩ ꯑꯩꯈꯣꯏ ꯂꯩꯕꯥꯛꯁꯤꯒ꯫ ꯇꯁꯦꯡꯕꯗꯤ ꯑꯩꯈꯣꯏ ꯂꯧꯃꯤ ꯑꯩꯈꯣꯏꯁꯤ ꯑꯗꯨꯛꯀꯤ ꯃꯇꯤꯛ ꯋꯥꯕꯅꯤꯅ ꯏꯟꯁꯥꯡ ꯑꯃ ꯀꯣꯏꯕ ꯍꯥꯏꯕꯁꯤ ꯄꯩꯁꯥ ꯑꯗꯨꯛ ꯆꯪꯉꯦ, ꯂꯦꯕꯔ ꯃꯌꯥꯝ ꯆꯪꯉꯤ, ꯑꯗꯒꯤ ꯃꯔꯨ ꯃꯔꯥꯡꯗꯒꯤ꯫ ꯑꯗꯨꯅ ꯁꯔꯀꯥꯔꯅ ꯈꯪꯗꯦ, ꯗꯤꯄꯥꯔꯠꯃꯦꯟꯅ ꯈꯤꯇꯪ ꯃꯔꯨ ꯃꯔꯥꯡꯗ ꯑꯣꯏꯔꯒꯁꯨ ꯑꯩꯈꯣꯏꯗ ꯄꯤꯕꯤꯔꯒꯗꯤ ꯈꯤꯇꯪꯗ ꯑꯣꯏꯔꯒꯗꯤ ꯁꯦꯞ ꯑꯣꯏꯒꯅꯤ꯫ ꯀꯔꯤꯒꯨꯝꯕ ꯑꯩꯅ ꯊꯥꯔꯤꯕꯁꯤꯗꯒꯤ ꯍꯦꯟꯗꯣꯛꯅ ꯑꯩꯈꯣꯏꯒꯤ ꯗꯤꯄꯥꯔꯠꯃꯦꯟꯅ ꯈꯪꯗꯦ, ꯑꯩꯈꯣꯏꯒꯤ ꯇ꯭ꯔꯦꯅꯤꯡꯒꯨꯝꯕ ꯄꯤꯔꯒꯗꯤ ꯁꯤꯗꯒꯤ ꯍꯦꯟꯅ ꯏꯝꯄ꯭ꯔꯨꯞ ꯑꯣꯏꯒꯅꯤꯅ ꯈꯜꯂꯦ ꯂꯧꯃꯤ ꯑꯃ ꯑꯣꯏꯅ꯫ ꯁꯟꯐ꯭ꯂꯥꯋꯔꯗꯤ ꯊꯥꯗꯣꯛꯎꯔꯦ, ꯑꯗꯨꯒ ꯑꯩꯗꯤ ꯁꯤꯒꯤ ꯃꯔꯨꯁꯦ ꯀꯗꯥꯏꯗ ꯌꯣꯟꯒꯗꯧꯅꯣ, ꯀꯔꯤ ꯇꯧꯒꯗꯧꯅꯣ ꯍꯥꯏꯕꯗꯤ ꯑꯩ ꯀꯔꯤꯝꯇ ꯅꯣꯂꯦꯖ ꯂꯩꯕ ꯅꯠꯇꯦ꯫ ꯑꯗꯨꯅ ꯃꯁꯤ ꯃꯇꯪꯒ ꯑꯩꯈꯣꯏꯒꯤ ꯑꯈꯪ ꯑꯍꯩ ꯇꯧꯕꯤꯔꯒ ꯑꯩꯈꯣꯏꯒꯤ ꯃꯔꯨꯁꯦ ꯑꯝꯇ ꯀꯩꯅꯣ ꯇꯧꯕꯤꯔꯗꯤ ꯅꯨꯡꯉꯥꯏꯅꯤ꯫ ꯂꯩꯔꯤꯕ ꯂꯧꯃꯤꯁꯤꯡ ꯑꯁꯤꯅ ꯃꯇꯝ ꯃꯇꯝꯒꯤ ꯃꯊꯧ ꯇꯥꯔꯛꯄ ꯏꯀ꯭ꯋꯤꯞꯃꯦꯟꯠꯁꯤꯡ, ꯃꯇꯝ ꯃꯇꯝꯒꯤ ꯃꯊꯧ ꯇꯥꯕ ꯇ꯭ꯔꯦꯅꯤꯡꯅꯆꯤꯡꯕꯁꯤꯡ ꯑꯁꯤ ꯃꯅꯤꯄꯨꯔꯗ ꯂꯩꯔꯤꯕ ꯌꯨꯅꯤꯚꯔꯁꯤꯇꯤꯁꯤꯡ, ꯏꯟꯁꯇꯤꯇ꯭ꯌꯨꯁꯟꯁꯤꯡ ꯑꯁꯤꯒꯤ ꯑꯈꯪ ꯑꯍꯩ ꯑꯦꯛꯁꯄꯥꯔꯠꯁꯤꯡꯁꯤꯅ ꯄꯤꯕꯤꯔꯕꯗꯤ ꯃꯈꯣꯏꯅ ꯃꯪꯉꯤꯕ ꯃꯪꯂꯥꯟ ꯑꯁꯤ ꯍꯦꯟꯅ ꯃꯪꯐꯥꯎꯅꯍꯟꯕꯗ ꯑꯆꯧꯕ ꯃꯇꯦꯡ ꯑꯃ ꯑꯣꯏꯒꯅꯤ ꯍꯥꯏꯕ ꯋꯥꯐꯝ ꯑꯁꯤꯅꯤ꯫ ꯅꯥꯀꯜ ꯑꯃꯔꯣꯝꯗ ꯃꯅꯤꯄꯨꯔꯒꯤ ꯁꯦꯜ ꯊꯨꯝꯒꯤ ꯐꯤꯕꯝ ꯐꯠꯇꯕ ꯑꯁꯤꯅ ꯃꯔꯝ ꯑꯣꯏꯔꯒ ꯁꯨꯐꯝ ꯅꯣꯝꯐꯝ ꯈꯪꯗꯅ ꯂꯩꯔꯤꯕ ꯅꯍꯥꯁꯤꯡ ꯑꯁꯤꯅ ꯑꯁꯤꯒꯨꯝꯕ ꯅꯨꯃꯤꯠꯂꯩꯅꯆꯤꯡꯕꯁꯤꯡ ꯑꯁꯤ ꯑꯇꯦꯟꯕ ꯃꯇꯝꯒꯤ ꯃꯅꯨꯡꯗ ꯌꯥꯝꯅ ꯂꯥꯏꯅ ꯄꯣꯠꯊꯣꯛ ꯐꯪꯕ ꯌꯥꯕ ꯁꯤꯒꯨꯝꯕ ꯑꯁꯤꯗ ꯃꯥꯏ ꯑꯣꯟꯁꯤꯟꯕ ꯇꯥꯔꯒꯗꯤ, ꯃꯁꯤꯒꯨꯝꯕ ꯑꯁꯤꯗ ꯑꯩꯈꯣꯏꯅ ꯑꯅꯧꯕ ꯏꯍꯧ ꯑꯃ ꯁꯥꯒꯠꯄ ꯇꯥꯔꯒꯗꯤ, ꯁꯔꯀꯥꯔꯒꯤ ꯋꯥꯏꯠ ꯀꯣꯂꯔ ꯖꯣꯕ ꯇꯥꯟꯕ ꯈꯛꯇꯒꯤ ꯃꯊꯛꯇ ꯑꯩꯈꯣꯏꯅ ꯏꯁꯥ ꯏꯁꯥꯒꯤ ꯁꯦꯟꯃꯤꯠꯂꯣꯟꯗ ꯅꯤꯡꯇꯝꯕ, ꯂꯣꯏꯅꯅ ꯁꯦꯟꯃꯤꯠꯂꯣꯟ ꯅꯤꯡꯇꯝꯕ ꯈꯨꯟꯅꯥꯏ ꯑꯃ ꯑꯣꯏꯕꯗ ꯅꯨꯃꯤꯠꯂꯩ ꯊꯥꯕꯅꯆꯤꯡꯕꯁꯤꯡ ꯑꯁꯤ ꯑꯆꯧꯕ ꯏꯍꯧ ꯑꯃ ꯂꯥꯛꯄ ꯇꯥꯔꯒꯗꯤ ꯑꯩꯈꯣꯏ ꯃꯁꯤꯒꯤ ꯑꯅꯧꯕ ꯄꯟꯗꯨꯞ ꯑꯃ ꯃꯅꯤꯄꯨꯔꯗ ꯍꯥꯡꯗꯣꯛꯄ ꯉꯝꯒꯗ꯭ꯔꯥ ꯍꯥꯏꯕ ꯋꯥꯐꯝ ꯑꯁꯤꯅꯤ꯫ ꯄꯨꯝꯅꯃꯛꯁꯤꯡ ꯑꯁꯤ ꯃꯇꯝꯒꯤ ꯃꯇꯨꯡ ꯏꯟꯅ ꯀꯔꯤ ꯑꯣꯏꯔꯛꯄꯒꯦ ꯍꯥꯏꯕꯗꯨ ꯑꯩꯈꯣꯏ ꯃꯌꯥꯝ ꯄꯨꯟꯅ ꯉꯥꯏꯃꯤꯟꯅꯕ ꯇꯥꯔꯤ꯫ ISTV ꯄꯥꯎꯒꯤꯗꯃꯛꯇ ꯀꯦꯃꯦꯔꯥꯃꯦꯟ ꯖꯤ ꯒꯒꯟ ꯁꯔꯃꯒ ꯂꯣꯏꯅꯅ ꯄꯥꯎꯗꯝꯖꯔꯤꯕ ꯀꯨꯃꯥꯔꯖꯤꯠ ꯋꯥꯍꯦꯡꯕꯝ, ꯀꯥꯡꯆꯨꯞ ꯆꯤꯡꯈꯣꯡ, ꯏꯝꯐꯥꯜ ꯋꯦꯁ ꯗꯤꯁꯇ꯭ꯔꯤꯛ꯫ RPG ꯀꯥꯞꯁꯤꯟꯗꯨꯅ ꯑꯉꯥꯡ ꯑꯅꯤ ꯑꯃꯁꯨꯡ ꯃꯗꯨꯒꯤ ꯃꯈꯥ ꯇꯥꯕ ꯑꯣꯏꯅ CRPFꯅ ꯀꯥꯞꯇꯨꯅ ꯍꯥꯠꯄꯤꯈ꯭ꯔꯕ ꯑꯊꯧꯕꯁꯤꯡꯒꯤ ꯏꯃꯨꯡ ꯃꯅꯨꯡꯒꯤ ꯑꯋꯥꯕꯗ KCPꯅ ꯊꯃꯣꯏ ꯁꯣꯛꯅ ꯅꯨꯡꯉꯥꯏꯇꯕ ꯑꯃꯁꯨꯡ ꯑꯩꯈꯣꯏ ꯑꯃꯠꯇ ꯑꯣꯏꯕꯒꯤ ꯋꯥꯈꯜꯂꯣꯟ ꯐꯣꯡꯗꯣꯛꯂꯤ ꯍꯥꯏꯅ ꯀꯪꯂꯩꯄꯥꯛ ꯀꯝꯃ꯭ꯌꯨꯅꯤꯁ꯭ꯠ ꯄꯥꯔꯇꯤꯒꯤ Secretary Information and Public Relations Departmentꯀꯤ M ꯄꯨꯟꯁꯤꯕ ꯃꯩꯇꯩꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯑꯁꯤꯒꯨꯝꯕ ꯃꯤꯑꯣꯏꯕ ꯈꯨꯟꯅꯥꯏꯒꯤ ꯆꯠꯅꯕꯤꯒꯤ ꯋꯥꯡꯃꯗ ꯇꯧꯔꯛꯂꯤꯕ ꯑꯦꯇꯦꯛ ꯑꯗꯨꯅ ꯄꯤꯔꯛꯈꯤꯕ ꯆꯩꯊꯦꯡ ꯑꯗꯨ ꯋꯥꯍꯩ ꯈꯛꯇꯗ ꯃꯄꯨꯡ ꯐꯥꯅ ꯐꯣꯡꯗꯣꯛꯄ ꯉꯝꯂꯣꯏ ꯑꯃꯁꯨꯡ ꯑꯦꯇꯦꯛ ꯑꯗꯨ ꯆꯠꯊꯈꯤꯕ ꯃꯤꯑꯣꯏꯁꯤꯡ ꯑꯃꯁꯨꯡ ꯈꯨꯠꯂꯥꯏ ꯄꯥꯏꯖꯗꯕ ꯃꯤꯆꯝ ꯍꯥꯠꯄꯤꯈꯤꯕ CRPFꯀꯤ ꯄꯔꯁꯅꯦꯜꯁꯤꯡꯗꯨ ꯃꯁꯛ ꯈꯪꯗꯣꯛꯇꯨꯅ ꯃꯔꯥꯜꯒꯤ ꯃꯇꯨꯡ ꯏꯟꯅ ꯆꯞ ꯆꯥꯕ ꯆꯩꯔꯥꯛ ꯄꯤꯕ ꯍꯥꯏꯕꯁꯤ ꯉꯁꯤꯒꯤ ꯂꯣꯏꯂꯝ ꯂꯩꯉꯥꯛꯀꯤ ꯃꯊꯧꯅꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯀꯔꯤꯒꯨꯝꯕ ꯃꯁꯤꯒꯤ ꯃꯊꯧꯁꯤ ꯂꯣꯏꯂꯝ ꯂꯩꯉꯥꯛꯅ ꯉꯥꯛꯅ ꯆꯠꯄ ꯉꯝꯗ꯭ꯔꯕꯗꯤ ꯃꯤꯌꯥꯝ ꯆꯪꯗꯨꯅ ꯔꯤꯚꯣꯂꯨꯁꯟ ꯇꯧꯔꯛꯄ ꯍꯥꯏꯕꯁꯤ ꯃꯍꯧꯁꯥꯅꯤ ꯍꯥꯏꯔꯤ꯫ ꯄꯨꯝꯅꯃꯛꯁꯤ ꯑꯣꯏꯔꯒꯁꯨ ꯍꯧꯖꯤꯛ ꯆꯠꯊꯔꯛꯂꯤꯕ ꯅꯨꯃꯤꯠ 5ꯅꯤꯒꯤ ꯑꯣꯏꯕ ꯇꯣꯇꯦꯜ ꯁꯠꯗꯥꯎꯟ ꯀꯧꯕꯤꯔꯤꯕꯁꯤꯡꯒꯤ ꯈꯣꯏꯁꯥꯎꯅꯕ ꯑꯁꯤ ꯌꯥꯝꯅ ꯃꯔꯝ ꯆꯥꯕꯗꯤ ꯑꯣꯏꯔꯒꯁꯨ ꯅꯨꯃꯤꯠ 5ꯅꯤꯒꯤ ꯇꯣꯇꯦꯜ ꯁꯠꯗꯥꯎꯟ ꯍꯦꯛꯇ ꯊꯝꯖꯤꯟꯕꯗꯤ ꯃꯔꯝ ꯆꯥꯗꯦ ꯍꯥꯏꯅ KCPꯅ ꯍꯥꯏꯔꯤ꯫ ꯃꯁꯤꯅ ꯈ꯭ꯋꯥꯏꯗꯒꯤ ꯆꯥꯎꯕ ꯆꯩꯊꯦꯡ ꯄꯤꯔꯤꯕꯁꯤ ꯉꯁꯤꯒꯤ ꯂꯩꯉꯥꯛ ꯑꯁꯤꯗ ꯂꯩꯔꯤꯕ ꯃꯟꯇ꯭ꯔꯤ ꯃꯟꯗꯣꯜꯁꯤꯡ, ꯕ꯭ꯌꯨꯔꯣꯀ꯭ꯔꯦꯠꯁꯤꯡ ꯅꯠꯇ꯭ꯔꯒ ꯁꯦꯜꯖꯥꯎ ꯄꯥꯏꯕ ꯏꯃꯨꯡ ꯃꯅꯨꯡꯁꯤꯡ ꯅꯠꯇꯦ꯫ ꯑꯩꯈꯣꯏꯒꯤ ꯅꯣꯡꯃꯒꯤ ꯍꯤꯡꯖꯔꯤꯕ ꯍꯖꯤꯔꯥꯁꯨ ꯁꯠꯆꯔꯤꯕ ꯏꯃꯨꯡ ꯃꯅꯨꯡꯁꯤꯡ ꯑꯃꯁꯨꯡ ꯇꯣꯏꯅ ꯑꯌꯦꯠ ꯑꯄꯟ ꯄꯤꯕꯤꯔꯕ ꯃꯍꯩꯔꯣꯏ ꯈꯨꯟꯅꯥꯏ ꯑꯁꯤꯗꯅꯤ ꯍꯥꯏꯔꯤ꯫ ꯂꯝꯕꯤ ꯁꯣꯔꯣꯛ ꯅꯣꯡꯃꯒꯤ ꯁꯨꯐꯝ ꯅꯣꯡꯐꯝ ꯊꯤꯡꯖꯤꯜꯂꯒ ꯀꯅꯥꯅꯣ ꯑꯋꯥꯕ ꯃꯥꯌꯣꯛꯅꯔꯤꯕꯁꯤ? ꯇꯝꯊꯤꯕ ꯃꯤꯍꯥꯠꯄꯁꯤꯡꯗꯨꯔꯥ, ꯂꯣꯏꯂꯝ ꯂꯩꯉꯥꯛ ꯑꯁꯤꯔꯥ, ꯅꯠꯇ꯭ꯔꯒ ꯅꯣꯡꯃꯒꯤ ꯆꯔꯥ ꯇꯥꯜꯂꯒ ꯄꯨꯟꯁꯤ ꯂꯦꯜꯂꯤꯕ ꯃꯤꯆꯝ ꯄ꯭ꯔꯖꯥꯁꯤꯡ ꯑꯁꯤꯔꯥ? ꯁ꯭ꯀꯨꯜ ꯑꯃꯗꯤ ꯀꯣꯂꯦꯖꯁꯤꯡ ꯊꯤꯡꯖꯤꯜꯂꯒ ꯂꯩꯈꯤꯗ꯭ꯔꯕ ꯑꯉꯥꯡ ꯑꯅꯤꯗꯨꯒꯤ ꯑꯃꯁꯨꯡ ꯑꯇꯩ ꯚꯤꯛꯇꯤꯝꯁꯤꯡꯗꯨ ꯊꯋꯥꯏꯕꯨ ꯏꯀꯥꯏ ꯈꯨꯝꯅꯕꯒ ꯄꯥꯡꯈꯛ ꯑꯣꯏꯒꯗꯧꯔꯤꯕ꯭ꯔꯥ? ꯅꯠꯇ꯭ꯔꯒ ꯂꯩꯍꯧꯔꯤꯕ ꯃꯍꯩꯔꯣꯏ ꯂꯤꯁꯤꯡ ꯀꯌꯥꯒꯤ ꯃꯍꯩ ꯃꯁꯤꯡꯗ ꯑꯌꯦꯠꯄ ꯄꯤꯒꯗꯧꯔꯤꯕ꯭ꯔꯥ? ꯂꯩꯄꯥꯛꯀꯤ ꯑꯣꯏꯕ ꯊꯧꯗꯣꯛ ꯋꯥꯊꯣꯛ ꯑꯃ ꯍꯦꯛ ꯂꯥꯛꯄꯗ ꯀꯔꯤ ꯃꯔꯝꯒꯤ ꯑꯩꯈꯣꯏꯅ ꯈ꯭ꯋꯥꯏꯗꯒꯤ ꯂꯥꯏꯔꯕꯁꯤꯡꯗ ꯆꯥꯎꯅ ꯑꯋꯥꯕ ꯄꯤꯕ ꯃꯈꯜꯒꯤ ꯂꯝꯕꯤ ꯁꯤꯖꯤꯟꯅꯗꯨꯅ ꯉꯁꯤꯒꯤ ꯂꯩꯉꯥꯛꯇ ꯄ꯭ꯔꯦꯁꯔ ꯄꯤꯕꯒꯤ ꯆꯠꯅꯕꯤ ꯑꯁꯤ ꯂꯩꯍꯜꯂꯤꯕꯅꯣ? ꯀꯔꯤ ꯀꯔꯝꯕ ꯋꯥꯈꯜꯂꯣꯟꯒ ꯂꯣꯏꯅꯅ ꯃꯆꯤ ꯃꯆꯤꯗ ꯇꯣꯉꯥꯟ ꯇꯣꯉꯥꯟꯕ ꯅꯨꯡꯗꯥꯡꯗꯒꯤ ꯍꯧꯗꯨꯅ ꯄ꯭ꯔꯣꯇꯦꯁ ꯔꯦꯂꯤ ꯁꯤꯜꯂꯒ ꯂꯩꯉꯥꯛꯀꯤ ꯂꯩꯔꯤꯕ ꯐꯣꯔꯁꯁꯤꯡ ꯑꯁꯤꯅ ꯌꯥꯝꯅ ꯍꯥꯏꯅ ꯍꯨꯝꯅ ꯇꯧꯅꯤꯡꯕ ꯃꯑꯣꯡꯗ ꯍꯦꯟꯗꯜ ꯇꯧꯍꯜꯂꯤꯕ ꯑꯁꯤ ꯀꯔꯤ ꯃꯔꯝꯒꯤ ꯃꯐꯝ ꯃꯐꯝꯗ ꯆꯞ ꯃꯥꯟꯅꯕ ꯑꯃꯗ ꯂꯩꯄꯥꯛ ꯃꯤꯌꯥꯝ ꯍꯨꯞꯅ ꯑꯆꯧꯕ ꯔꯦꯂꯤ ꯄ꯭ꯔꯣꯇꯦꯁ ꯑꯃ ꯁꯤꯜꯂꯒ ꯄꯥꯋꯔ ꯄꯥꯏꯔꯤꯕꯁꯤꯡ ꯑꯁꯤꯒꯤ ꯂꯩꯐꯝꯗ ꯊꯣꯝꯖꯤꯟꯗꯨꯅ ꯃꯈꯣꯏꯕꯨ ꯃꯤꯆꯝ ꯄ꯭ꯔꯖꯥꯁꯤꯡꯒꯤ ꯄꯨꯟꯁꯤꯕꯨ ꯉꯥꯛ ꯁꯦꯟꯕꯒꯤ ꯃꯊꯧ ꯑꯗꯨ ꯉꯥꯛꯅ ꯆꯠꯄ ꯍꯟꯖꯤꯟ ꯍꯟꯖꯤꯟ ꯉꯝꯂꯛꯇꯕꯒꯤ ꯑꯆꯧꯕ ꯄꯔꯥ ꯑꯃ ꯂꯩꯉꯥꯛ ꯄꯥꯏꯔꯤꯕꯁꯤꯡꯗ ꯇꯝꯕꯤꯗ꯭ꯔꯤꯕꯅꯣ? ꯃꯁꯥꯒꯤ ꯈꯛꯇ ꯈꯜꯂꯒ ꯃꯤꯌꯥꯝꯒꯤ ꯏꯍꯧꯒꯤ ꯃꯔꯨꯝꯗ ꯔꯥꯖꯅꯤꯇꯤ ꯇꯧꯅꯔꯛꯂꯤꯕ ꯔꯥꯖꯅꯤꯇꯤꯋꯥꯂꯥꯁꯤꯡꯅ ꯃꯤꯆꯝ ꯄ꯭ꯔꯖꯥꯁꯤꯡꯕꯨ ꯂꯥꯟꯅ ꯂꯝꯖꯤꯡꯗꯨꯅ ꯂꯩꯕꯥꯛ ꯃꯤꯌꯥꯝꯒꯤ ꯁꯨꯈꯪ ꯈꯪꯖꯗꯕ ꯄꯣꯂꯤꯇꯤꯀꯦꯜ ꯑꯦꯗꯚꯥꯟꯇꯦꯖ ꯂꯧꯅꯅꯕ ꯍꯣꯠꯅꯔꯛꯂꯤꯕ ꯃꯇꯝꯁꯤꯗ ꯂꯩꯕꯥꯛ ꯃꯤꯌꯥꯝꯒꯤꯗꯃꯛ ꯇꯁꯦꯡꯅ ꯍꯣꯠꯅꯕꯤꯔꯤꯕ ꯀꯅꯥꯅꯣ? ꯑꯗꯨꯒ ꯃꯤꯌꯥꯝꯒꯤ ꯏꯍꯧꯗ ꯅꯤꯡꯕ ꯑꯃꯁꯨꯡ ꯃꯔꯨꯝꯗ ꯔꯥꯖꯅꯤꯇꯤ ꯇꯧꯗꯨꯅ ꯂꯩꯔꯤꯕꯅ ꯀꯅꯥꯅꯣ ꯍꯥꯏꯅ ꯈꯪꯗꯣꯛꯄ ꯉꯝꯂꯕ꯭ꯔꯥ ꯍꯥꯏꯅ ꯍꯪꯂꯛꯂꯤ꯫ ꯅꯣꯡꯃꯒꯤ ꯆꯔꯥ ꯇꯥꯜꯂꯒ ꯍꯤꯡꯂꯤꯕꯁꯤꯡ ꯂꯝꯕꯤꯒꯤ ꯆꯤꯗꯥꯏꯗ ꯄꯣꯠꯐꯝ ꯐꯝꯂꯤꯕ ꯏꯃꯥ ꯏꯕꯦꯜꯁꯤꯡ ꯑꯃꯁꯨꯡ ꯔꯤꯛꯁꯣ ꯊꯧꯗꯨꯅ ꯆꯔꯥ ꯇꯥꯜꯂꯤꯕ ꯏꯆꯤꯜ ꯏꯅꯥꯎꯁꯤꯡꯕꯨ ꯍꯦꯟꯅ ꯁꯦꯜ ꯊꯨꯝꯒꯤ ꯑꯋꯥꯕꯗ ꯏꯟꯁꯤꯟꯕꯤꯔꯤ꯫ ꯃꯈꯣꯏ ꯀꯌꯥꯒꯤ ꯑꯣꯏꯅꯗꯤ ꯅꯣꯡꯃ ꯊꯕꯛ ꯂꯦꯞꯈꯤꯕ ꯍꯥꯏꯕꯁꯤ ꯄꯨꯈꯝꯗ ꯆꯥꯛ ꯍꯥꯞꯄ ꯉꯝꯂꯣꯏꯗꯧꯔꯤꯕꯅꯤ꯫ ꯇꯁꯦꯡꯕꯗꯤ ꯅꯨꯃꯤꯠ 5ꯅꯤꯒꯤ ꯁꯠꯗꯥꯎꯟ ꯑꯁꯤ ꯄ꯭ꯔꯣꯇꯦꯁ ꯅꯠꯇꯦ, ꯃꯁꯤꯗꯤ ꯁꯦꯜ ꯊꯨꯝꯒꯤ ꯂꯝꯗ ꯈ꯭ꯋꯥꯏꯗꯒꯤ ꯁꯣꯠꯊꯔꯕ ꯁꯦꯜꯒꯤ ꯈꯧꯔꯤ ꯆꯔꯝꯗ ꯃꯦꯠꯄꯅꯤ ꯍꯥꯏꯕꯗ ꯍꯥꯏꯃꯟꯕ ꯊꯣꯛꯂꯣꯏ ꯍꯥꯏꯔꯤ꯫ ꯇꯣꯇꯦꯜ ꯁꯠꯗꯥꯎꯟ ꯑꯁꯤꯅ ꯃꯤꯌꯥꯝꯒꯤ ꯐꯤꯔꯦꯞꯄꯨ ꯅꯥꯊꯩꯍꯜꯂꯒ ꯈꯨꯟꯅꯥꯏꯕꯨ ꯁꯣꯠꯊꯍꯜꯂꯤ ꯑꯃꯁꯨꯡ ꯇꯁꯦꯡꯅ ꯖꯁꯇꯤꯁ ꯄꯨꯔꯛꯅꯕ ꯍꯣꯠꯅꯖꯔꯤꯕꯁꯤꯡꯒꯤ ꯑꯋꯥꯕꯗꯨ ꯍꯦꯟꯅ ꯂꯨꯊꯍꯜꯂꯤ ꯍꯥꯏꯔꯤ꯫ ꯂꯩꯈꯤꯗ꯭ꯔꯕꯁꯤꯡ ꯑꯁꯤꯒꯤ ꯏꯃꯨꯡ ꯃꯅꯨꯡꯒꯤꯗꯃꯛ KCPꯅꯁꯨ ꯈꯣꯡꯐꯝ ꯆꯦꯠꯅ ꯂꯦꯞꯇꯨꯅ ꯂꯩꯔꯤ꯫ ꯇꯁꯦꯡꯕꯗꯤ KCPꯁꯨ ꯂꯃꯟ ꯈꯨꯝꯅꯤꯡꯕꯅꯤ ꯍꯥꯏꯗꯨꯅ ꯋꯥꯀꯠ ꯆꯪꯁꯤꯟꯗꯨꯅ ꯂꯩꯔꯤꯕꯅꯤ꯫ ꯑꯗꯨꯃꯛꯄꯨ ꯌꯦꯛꯅꯕꯗ ꯂꯃꯟ ꯈꯨꯝꯅꯅꯕꯒꯤ ꯃꯤꯡꯗ ꯃꯤꯆꯝ ꯄ꯭ꯔꯖꯥꯁꯤꯡꯕꯨ ꯑꯋꯥꯕ ꯄꯤꯕꯗꯤ ꯂꯥꯟꯒꯅꯤ ꯍꯥꯏꯅ KCPꯅ ꯂꯧꯏ꯫ ꯖꯁꯇꯤꯁ ꯐꯪꯅꯕ ꯍꯣꯠꯅꯕꯗ ꯑꯩꯈꯣꯏ ꯃꯁꯦꯜ ꯑꯋꯥꯕ ꯄꯤꯅꯕ ꯑꯃꯁꯨꯡ ꯂꯩꯄꯥꯛꯀꯤ ꯀꯥꯡꯈꯣꯡ ꯆꯥꯏꯍꯟꯗꯨꯅ ꯊꯝꯂꯒꯗꯤ ꯑꯩꯈꯣꯏꯁꯦ ꯌꯦꯛꯅꯕꯅ ꯇꯧꯍꯟꯅꯤꯡꯂꯤꯕ ꯑꯗꯨꯃꯛ ꯇꯧꯔꯒ ꯂꯩꯔꯕꯅꯤ ꯍꯥꯏꯕ ꯈꯪꯕꯤꯌꯨ ꯍꯥꯏꯅ ꯆꯦꯔꯣꯜ ꯑꯁꯤꯅ ꯃꯈꯥ ꯇꯥꯔꯛꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯆꯍꯤ ꯁꯨꯗ꯭ꯔꯤꯕ ꯑꯉꯥꯡꯁꯤꯡ ꯂꯨꯍꯣꯡꯕ ꯍꯥꯏꯕꯁꯤ ꯑꯆꯧꯕ ꯀ꯭ꯔꯥꯏꯝ ꯑꯃꯅꯤ, ꯑꯗꯨꯅ ꯃꯁꯤ ꯊꯤꯡꯅꯅꯕ ꯚꯤꯖꯤꯂꯦꯟꯁ ꯗꯦ ꯍꯥꯏꯗꯨꯅ ꯑꯛꯁꯌꯥ ꯇ꯭ꯔꯤꯇꯤꯌꯥ ꯀꯦꯝꯄꯦꯟ ꯍꯥꯏꯔꯤꯕ ꯀꯦꯝꯄꯦꯟ ꯑꯁꯤ ꯏꯟꯗꯤꯌꯥꯒꯤ ꯃꯐꯝ ꯀꯌꯥꯗ ꯉꯁꯤ ꯆꯠꯊꯔꯤꯕ ꯑꯁꯤꯒꯤ ꯁꯔꯨꯛ ꯑꯃ ꯑꯣꯏꯅ ꯕꯤꯁꯅꯨꯄꯨꯔ ꯗꯤꯁꯇ꯭ꯔꯤꯛꯀꯤ ꯑꯣꯏꯅꯁꯨ ꯀꯦꯝꯄꯦꯟ ꯑꯁꯤ ꯍꯧꯗꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯕꯤꯁꯅꯨꯄꯨꯔ ꯑꯃꯁꯨꯡ ꯅ꯭ꯌꯨ ꯂꯥꯏꯐ ꯐꯥꯎꯟꯗꯦꯁꯟ ꯃꯅꯤꯄꯨꯔꯅ ꯁꯤꯟꯗꯨꯅ ꯑꯛꯁꯌꯥ ꯇ꯭ꯔꯤꯇꯤꯌꯥꯒꯤ ꯀꯦꯝꯄꯦꯟ ꯍꯧꯗꯣꯛꯄ ꯑꯗꯨꯒ ꯃꯔꯤ ꯂꯩꯅꯅ ꯅ꯭ꯌꯨ ꯂꯥꯏꯐ ꯐꯥꯎꯟꯗꯦꯁꯟ ꯃꯅꯤꯄꯨꯔꯒꯤ ꯁꯦꯀ꯭ꯔꯦꯇꯔꯤ ꯗꯣꯛꯇꯔ ꯂꯃꯥꯕꯝ ꯄꯤꯁꯛꯅ ꯅꯨꯄꯥꯅ ꯆꯍꯤ 21, ꯅꯨꯄꯤꯅ ꯆꯍꯤ 18 ꯁꯨꯗ꯭ꯔꯕꯗꯤ ꯂꯨꯍꯣꯡꯕ ꯌꯥꯗꯦ꯫ ꯆꯍꯤ ꯁꯨꯗ꯭ꯔꯤꯕ ꯑꯉꯥꯡꯁꯤꯡ ꯂꯨꯍꯣꯡꯕ ꯍꯥꯏꯕꯁꯤ ꯏꯟꯗꯤꯌꯥꯒꯤ ꯑꯣꯏꯅ ꯂꯩꯔꯤꯕ The Prohibition of Child Marriage Act, PCMA, 2006ꯀꯤ ꯃꯈꯥꯗ ꯆꯍꯤ 2 ꯖꯦꯜꯗ ꯂꯩꯕ ꯅꯠꯇ꯭ꯔꯒ ꯐꯥꯏꯟ ꯊꯤꯔꯕ ꯅꯠꯇ꯭ꯔꯒ ꯆꯩꯔꯥꯛ ꯑꯅꯤꯃꯛ ꯐꯪꯕ ꯌꯥꯏ꯫ ꯑꯉꯥꯡ ꯂꯨꯍꯣꯡꯕ ꯑꯗꯨꯗ ꯁꯔꯨꯛ ꯌꯥꯔꯤꯕ ꯀꯦꯇꯔꯤꯡ, ꯗꯦꯀꯣꯔꯦꯇꯔ, ꯕꯦꯟ ꯄꯥꯔꯇꯤ, ꯂꯨꯍꯣꯡꯕꯒꯤ ꯂꯥꯏꯁꯣꯟ ꯇꯤꯟꯁꯣꯟ ꯇꯧꯔꯤꯕ ꯙꯔꯃꯒꯤ ꯂꯨꯆꯤꯡꯕ ꯑꯃꯗꯤ ꯑꯁꯤꯗ ꯅꯠꯇꯅ ꯑꯉꯥꯡ ꯂꯨꯍꯣꯡꯕꯗ ꯃꯇꯦꯡ ꯄꯥꯡꯂꯤꯕ ꯏꯃꯨꯡ ꯃꯅꯨꯡꯒꯤ ꯃꯤꯑꯣꯏꯁꯤꯡ, ꯃꯔꯨꯞ ꯃꯄꯥꯡ ꯄꯨꯝꯅꯃꯛ ꯆꯩꯔꯥꯛ ꯐꯪꯕ ꯌꯥꯏ ꯍꯥꯏꯈꯤ꯫ ꯒ꯭ꯂꯣꯕꯦꯜꯒꯤ ꯄꯤꯔꯤꯕ ꯁꯁꯇꯦꯅꯦꯕꯜ ꯗꯦꯕꯂꯞꯃꯦꯟ ꯒꯣꯜꯗ ꯄꯤꯔꯤꯕ 2030 ꯑꯁꯤꯗ ꯆꯥꯏꯜ ꯃꯦꯔꯦꯖ ꯑꯁꯦ ꯏꯟꯗꯤꯌꯥꯒꯤ ꯀꯥꯆꯤꯟ ꯈꯨꯗꯤꯡꯃꯛꯇ ꯃꯁꯤ ꯖꯤꯔꯣ ꯗꯥꯎꯟ ꯄꯨꯔꯛꯄ ꯉꯝꯗ꯭ꯔꯒꯁꯨ, ꯃꯦꯛꯁꯤꯃꯝ ꯃꯁꯤ ꯆꯍꯤ ꯁꯨꯗ ꯂꯨꯍꯣꯡꯕꯁꯦ ꯇꯣꯛꯄ, ꯑꯗꯨꯒ ꯀꯔꯤꯒꯨꯝꯕ ꯇꯧꯔꯝꯕ ꯇꯥꯔꯒꯁꯨ ꯑꯥꯏꯟꯒꯤ ꯃꯇꯨꯡ ꯏꯟꯅ ꯆꯪꯁꯤꯟꯕ, ꯑꯗꯨꯒ ꯊꯧꯔꯝ ꯑꯗꯨ ꯄꯥꯡꯊꯣꯛꯀꯦ ꯂꯩꯔꯝꯕ ꯇꯥꯔꯒꯁꯨ ꯃꯗꯨ ꯌꯥꯝꯅ ꯄ꯭ꯔꯤꯚꯦꯟꯇꯤꯞ ꯑꯣꯏꯕ ꯃꯑꯣꯡꯗ ꯆꯪꯁꯤꯟꯅꯕ ꯍꯣꯠꯅꯕ, ꯑꯗꯨꯒ ꯀꯔꯤꯒꯨꯝꯕ ꯂꯨꯍꯣꯡꯕ ꯁꯦꯝ ꯁꯥꯕ ꯂꯩꯔꯝꯕ ꯇꯥꯔꯒꯁꯨ ꯃꯗꯨ ꯌꯥꯗꯦ ꯍꯥꯏꯕꯗꯨ ꯈꯪꯍꯟꯅꯕꯒꯤ ꯚꯤꯖꯤꯜ ꯑꯣꯏꯔꯛꯄ꯫ ꯑꯗꯨꯅ ꯑꯩꯈꯣꯏꯅ ꯃꯔꯨꯑꯣꯏꯅ ꯄꯤꯔꯤꯕ ꯃꯔꯨꯑꯣꯏꯕ ꯃꯦꯁꯦꯖꯇꯤ, if you see child marriage and stay silent, you are part of it. Campaign ꯑꯗꯨꯒꯤ ꯁꯔꯨꯛ ꯑꯃ ꯑꯣꯏꯅ ꯑꯉꯥꯡ ꯂꯨꯍꯣꯡꯕ ꯊꯦꯡꯂꯁꯤ ꯍꯥꯏꯅ ꯄꯨꯟꯅ ꯋꯥꯁꯛ ꯂꯧꯃꯤꯟꯅꯈꯤ꯫ ꯊꯧꯔꯝ ꯑꯗꯨꯒ ꯂꯣꯏꯅꯅ ꯅ꯭ꯌꯨ ꯂꯥꯏꯐ ꯐꯥꯎꯟꯗꯦꯁꯟ ꯃꯅꯤꯄꯨꯔꯒꯤ Safeguarding Policy and Procedure Manual of Organization Background and Profiles ꯍꯥꯏꯕ ꯔꯤꯚꯥꯏꯁ ꯄꯣꯂꯤꯁꯤ ꯗꯣꯀꯨꯃꯦꯟꯠꯁꯨ ꯔꯤꯂꯤꯖ ꯇꯧꯈꯤ꯫ ꯏꯃꯥ ꯀꯣꯟꯗꯣꯡ ꯂꯥꯏꯔꯦꯝꯕꯤ ꯊꯧꯒꯜꯂꯨꯞ ꯃꯣꯔꯦꯅ ꯁꯤꯟꯗꯨꯅ ꯉꯁꯤ ꯀꯥꯂꯦꯟꯒꯤ ꯍꯨꯝꯅꯤ ꯄꯥꯟꯕ ꯅꯨꯃꯤꯠ ꯑꯁꯤꯗ ꯏꯔꯥꯠ ꯊꯧꯅꯤꯕꯒꯤ ꯊꯧꯔꯝ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯀꯝꯄ꯭ꯂꯦꯛꯁꯇ ꯄꯥꯡꯊꯣꯛꯈ꯭ꯔꯦ꯫ ꯊꯧꯔꯝ ꯑꯗꯨꯗ ꯃꯣꯔꯦꯗ ꯈꯨꯟꯗꯥꯔꯤꯕ ꯃꯩꯇꯩ ꯑꯃꯗꯤ ꯇꯣꯉꯥꯟ ꯇꯣꯉꯥꯟꯕ ꯃꯤꯑꯣꯏ ꯀꯌꯥꯅ ꯏꯔꯥꯠ ꯊꯧꯅꯤꯕ ꯑꯁꯤꯗ ꯁꯔꯨꯛ ꯌꯥꯈꯤ꯫ ꯏꯃꯥ ꯀꯣꯟꯗꯣꯡ ꯂꯥꯏꯔꯦꯝꯕꯤ ꯊꯧꯒꯜꯂꯨꯞ ꯑꯁꯤꯒꯤ ꯋꯥꯉꯥꯡꯂꯣꯏ ꯏꯔꯣꯝ ꯔꯥꯖꯦꯟꯅ ꯊꯣꯛꯂꯤꯕ ꯏꯔꯥꯡ ꯑꯁꯤꯅ ꯃꯔꯝ ꯑꯣꯏꯔꯒ ꯏꯔꯝꯗꯝ ꯃꯣꯔꯦꯗ ꯆꯪꯕ ꯌꯥꯗꯕ ꯃꯔꯝꯅ ꯍꯟꯗꯛꯀ ꯆꯍꯤ ꯑꯍꯨꯝꯂꯛ ꯁꯨꯕ ꯑꯣꯏꯅ ꯏꯔꯥꯠ ꯊꯧꯅꯤꯕꯒꯤ ꯊꯧꯔꯝ ꯑꯁꯤ ꯄꯥꯡꯊꯣꯛꯇꯨꯅ ꯂꯥꯛꯂꯤ꯫ ꯃꯁꯤꯗ ꯁ꯭ꯇꯦꯠ ꯑꯃꯗꯤ ꯁꯦꯟꯇ꯭ꯔꯦꯜ ꯒꯣꯚꯔꯟꯃꯦꯟꯠꯅꯆꯤꯡꯕ ꯂꯝꯁꯤꯡꯗ ꯍꯟꯖꯤꯟꯍꯟꯅꯅꯕꯒꯤ ꯍꯥꯏꯕꯒꯤ ꯊꯥꯖꯕ ꯋꯥꯐꯝꯁꯤꯡ ꯊꯝꯈ꯭ꯔꯕꯁꯨ ꯉꯁꯤ ꯐꯥꯎꯕ ꯇꯪ ꯇꯥꯕ ꯐꯤꯔꯦꯞ ꯎꯔꯛꯇꯕꯅ ꯃꯔꯝ ꯑꯣꯏꯔꯒ ꯃꯐꯝ ꯑꯁꯤꯗ ꯊꯧꯔꯝ ꯑꯁꯤ ꯄꯥꯡꯊꯣꯛꯇꯨꯅ ꯂꯥꯛꯄꯅꯤ꯫ ꯃꯁꯤꯗ ꯃꯣꯔꯦ ꯃꯤꯌꯥꯝꯅ ꯏꯔꯝꯗꯝꯗ ꯅꯣꯡꯃꯗꯤ ꯁꯣꯏꯗꯅ ꯍꯟꯖꯤꯟꯒꯅꯤ ꯍꯥꯏꯕꯒꯤ ꯊꯥꯖꯕ ꯊꯝꯗꯨꯅ ꯏꯃꯥꯒꯤ ꯊꯧꯔꯝ ꯑꯁꯤ ꯍꯥꯟꯅꯒꯨꯝ ꯅꯨꯃꯤꯠ 13ꯅꯤ ꯄꯥꯡꯊꯣꯛꯀꯅꯤ ꯍꯥꯏꯈꯤ꯫ ꯇꯁꯦꯡꯅ ꯑꯩꯈꯣꯏꯅ ꯏꯃꯥ ꯀꯣꯟꯗꯣꯡ ꯂꯥꯏꯔꯦꯝꯕꯤ ꯍꯔꯥꯎꯕꯒꯤ ꯊꯧꯔꯝ ꯄ꯭ꯔꯤꯖꯥꯔꯚ ꯇꯧꯅ ꯉꯁꯤꯐꯥꯎꯗ ꯆꯠꯆꯔꯤꯕꯁꯤ ꯇꯁꯦꯡꯅ ꯑꯩꯈꯣꯏ ꯃꯣꯔꯦ ꯈꯛꯇꯒꯤ ꯄ꯭ꯔꯖꯥꯅ ꯁꯤꯟꯖꯕ ꯅꯠꯆꯗꯦ꯫ ꯏꯔꯝꯗꯝ ꯇꯝꯄꯥꯛ ꯑꯁꯤꯗ ꯂꯩꯔꯤꯕ ꯏꯆꯤꯟ ꯏꯅꯥꯎ ꯈ꯭ꯋꯥꯏ ꯈꯤꯕꯤꯛꯅ ꯃꯇꯦꯡ ꯄꯥꯡꯕꯤꯔꯒ, ꯂꯣꯏꯅꯅ ꯑꯩꯈꯣꯏ ꯃꯣꯔꯦ ꯀꯣꯂꯦꯖꯀꯤ ꯑꯣꯖꯥꯁꯤꯡ, ꯃꯣꯔꯦꯗ ꯇꯥꯔꯝꯕ ꯑꯣꯐꯤꯁꯥꯔꯁꯤꯡ, ꯄꯨꯂꯤꯁꯁꯤꯡ, ꯂꯣꯏꯅꯅ ꯕ꯭ꯌꯨꯔꯣꯀ꯭ꯔꯦꯠ ꯑꯣꯐꯤꯁꯥꯔꯁꯤꯡ, ꯃꯤꯅꯤꯁꯇꯔꯁꯤꯡ ꯈ꯭ꯋꯥꯏ ꯃꯌꯥꯝꯅ ꯃꯇꯦꯡ ꯄꯥꯡꯕꯤꯔꯒ ꯑꯩꯈꯣꯏꯒꯤ ꯏꯃꯥꯒꯤ ꯊꯧꯔꯝ ꯑꯁꯤ ꯄꯥꯡꯊꯣꯛꯆꯕꯅꯤ꯫ ꯑꯩꯈꯣꯏ ꯅꯣꯡꯃ ꯅꯠꯇ꯭ꯔꯒ ꯅꯣꯡꯃꯗꯤ ꯁꯣꯏꯗꯅ ꯃꯣꯔꯦ ꯏꯔꯝꯗꯝꯗ ꯍꯟꯖꯜꯂꯒ ꯑꯩꯈꯣꯏꯒꯤ ꯏꯃꯥꯒꯤ ꯊꯧꯔꯝ ꯑꯁꯤ ꯆꯥꯎꯅ ꯍꯥꯟꯅꯒꯨꯝ ꯃꯍꯧꯁꯥꯒꯨꯝ ꯑꯃꯨꯛꯀ ꯍꯦꯟꯅ ꯄꯥꯛ ꯆꯥꯎꯅ ꯑꯩꯈꯣꯏ ꯅꯨꯃꯤꯠ 9ꯅꯤ ꯅꯠꯇ꯭ꯔꯒ 13ꯅꯤ ꯅꯠꯇ꯭ꯔꯒ 15ꯅꯤ ꯍꯔꯥꯎꯖꯔꯝꯕꯗꯨ ꯁꯣꯏꯗꯅ ꯄꯥꯡꯊꯣꯛꯆꯒꯅꯤ ꯍꯥꯏꯕ ꯋꯥꯈꯜꯂꯣꯟꯗꯨꯗ ꯉꯁꯤꯐꯥꯎꯗ ꯑꯩꯈꯣꯏ ꯊꯥꯗꯣꯛꯆꯗ꯭ꯔꯤ꯫ ꯑꯩꯈꯣꯏ ꯁꯨꯡꯁꯣꯏ ꯁꯣꯏꯗꯅ ꯂꯝꯗꯝ ꯑꯗꯨꯗ ꯃꯣꯔꯦ ꯏꯔꯝꯗꯝꯗ ꯍꯟꯖꯜꯂꯕ ꯃꯇꯨꯡꯗ ꯑꯩꯈꯣꯏꯒꯤ ꯊꯧꯔꯝ ꯑꯁꯤ ꯑꯃꯨꯛꯀ ꯍꯟꯅ ꯄꯥꯡꯊꯣꯛꯆꯒꯅꯤ ꯍꯥꯏꯕꯒꯤ ꯋꯥꯈꯜꯂꯣꯟꯗꯨꯗ ꯉꯁꯤ ꯐꯥꯎꯕꯗ ꯆꯍꯤ ꯆꯍꯤꯒꯤ ꯏꯃꯥꯒꯤ ꯀꯨꯝ ꯆꯟꯕꯒꯤ ꯊꯧꯔꯝ ꯑꯁꯤ ꯄꯥꯡꯊꯣꯛꯆꯔꯤ꯫ ꯏꯕꯨꯙꯧ ꯊꯥꯡꯖꯤꯡ ꯃꯣꯏꯔꯥꯡ ꯍꯔꯥꯎꯕ ꯀꯨꯝꯁꯤ ꯑꯁꯤꯒꯤ ꯑꯣꯏꯅ ꯉꯔꯥꯡꯗꯒꯤ ꯍꯧꯈ꯭ꯔꯦ꯫ ꯏꯕꯨꯙꯧ ꯍꯔꯥꯎꯕ ꯍꯧꯕꯒꯤ ꯂꯥꯏ ꯏꯇꯥꯕꯒꯤ ꯊꯧꯔꯝ ꯃꯣꯏꯔꯥꯡ ꯆꯤꯡꯉꯩꯗ ꯄꯥꯡꯊꯣꯛꯈ꯭ꯔꯦ꯫ ꯊꯥꯡꯖꯤꯡ ꯁꯦꯕꯥ ꯃꯟꯗꯜꯅ ꯑꯆꯧꯕ ꯊꯧꯗꯥꯡ ꯂꯧꯗꯨꯅ ꯐꯝꯅꯥꯏꯕ ꯆꯩꯔꯥꯞ ꯂꯣꯏꯁꯪ, ꯂꯩꯃ ꯅꯤꯉꯣꯜ ꯂꯣꯏꯁꯪ, ꯃꯥꯏꯕ ꯃꯥꯏꯕꯤ ꯂꯣꯏꯁꯪ ꯑꯃꯗꯤ ꯄꯦꯅꯥ ꯂꯣꯏꯁꯪꯒ ꯄꯨꯟꯅ ꯈꯨꯠꯁꯝꯅꯗꯨꯅ ꯏꯕꯨꯙꯧ ꯊꯥꯡꯖꯤꯡ ꯂꯥꯏꯀꯣꯜ ꯅꯨꯡꯗꯒꯤ ꯈꯣꯡꯁꯥꯜꯂꯛꯂꯒ ꯃꯣꯏꯔꯥꯡ ꯆꯤꯡꯉꯩ ꯂꯩꯀꯥꯏ ꯇꯝꯅ ꯂꯥꯛꯇꯨꯅ ꯂꯥꯏ ꯏꯇꯥꯕꯒꯤ ꯊꯧꯔꯝ ꯑꯗꯨ ꯄꯥꯡꯊꯣꯛꯈꯤꯕꯅꯤ꯫ ꯀꯨꯝꯁꯤ ꯆꯍꯤꯒꯤ ꯑꯣꯏꯅ ꯏꯕꯨꯙꯧ ꯍꯔꯥꯎꯕꯒꯤ ꯊꯧꯔꯝ ꯑꯁꯤ ꯂꯥꯏꯒꯤ ꯄꯥꯡꯊꯣꯛ ꯄꯥꯡꯊꯣꯛꯇꯕ ꯌꯥꯗꯕ ꯊꯧꯔꯝꯁꯤꯡꯒ ꯂꯣꯏꯅꯅ ꯅꯨꯃꯤꯠ 24ꯅꯤ ꯆꯨꯞꯅ ꯆꯠꯊꯒꯅꯤ ꯍꯥꯏꯔꯤ꯫ ꯂꯩꯄꯥꯛ ꯃꯤꯌꯥꯝꯅ ꯍꯧꯖꯤꯛ ꯃꯅꯤꯄꯨꯔꯗ ꯑꯣꯏꯔꯤꯕ ꯇꯪꯗꯨ ꯂꯩꯇꯥꯗ꯭ꯔꯕ ꯐꯤꯕꯝ ꯑꯁꯤ ꯑꯃꯨꯛꯇꯪ ꯃꯍꯧꯁꯥꯒꯤ ꯄꯨꯟꯁꯤꯗ ꯍꯟꯖꯤꯜꯍꯟꯕꯤꯅꯕ ꯄꯨꯟꯅ ꯊꯧꯅꯤꯃꯤꯟꯅꯁꯤ ꯍꯥꯏꯅ ꯊꯥꯡꯖꯤꯡ ꯁꯦꯕꯥ ꯃꯟꯗꯜꯅ ꯂꯩꯄꯥꯛ ꯃꯤꯌꯥꯝꯗ ꯄꯥꯎꯖꯦꯜꯂꯛꯂꯤ꯫ Indian Company Sports Federation National Games Championship 2026 Nashik MPꯗ ꯍꯧꯈꯤꯕ ꯑꯦꯄ꯭ꯔꯤꯜ 5ꯗꯒꯤ 7 ꯐꯥꯎꯕ ꯄꯥꯡꯊꯣꯛꯈꯤꯕ 11ꯁꯨꯕ National Games for Company Sports Maharashtra Company Sports Association, Indian Company Sports Federation Divisionalꯀꯤ ꯊꯧꯔꯝ ꯑꯗꯨꯒ ꯃꯔꯤ ꯂꯩꯅꯅ Assistant Manager cum Coach Doctor Kiran ꯌꯦꯟꯗ꯭ꯔꯦꯝꯕꯝꯅ All Manipur Company Sports Associationꯒꯤ ꯁꯥꯟꯅꯔꯣꯏꯁꯤꯡꯅ championship ꯑꯁꯤꯗ ꯐꯖꯕ ꯄꯔꯐꯣꯔꯃꯦꯟꯁ ꯄꯤꯕꯒ ꯂꯣꯏꯅꯅ ꯃꯍꯥꯔꯥꯁꯇ꯭ꯔꯕꯨ ꯐꯥꯏꯅꯦꯜꯗ ꯒꯣꯜ 6-0ꯗ ꯃꯥꯏꯊꯤꯕ ꯄꯤꯗꯨꯅ ꯐꯥꯏꯅꯦꯜ ꯂꯧꯕ ꯉꯝꯈꯤꯕꯅꯤ꯫ ꯁꯦꯜꯒꯤ ꯑꯋꯥꯕ ꯂꯥꯛꯄ ꯃꯇꯝꯗ ꯈꯪꯅ ꯆꯥꯟꯅꯕ ꯀꯌꯥꯗ ꯐꯣꯟ ꯇꯧꯔꯒ ꯁꯦꯜ ꯊꯥꯕꯤꯔꯛꯄ, ꯄꯨꯛꯅꯤꯡ ꯊꯧꯒꯠꯄꯤꯔꯛꯄ ꯀꯌꯥꯅ ꯃꯇꯦꯡ ꯄꯥꯡꯂꯒ ꯌꯥꯝꯅ ꯋꯥꯅ ꯆꯦꯝꯄꯤꯌꯟ ꯑꯣꯏꯔꯛꯄ ꯉꯝꯂꯛꯄꯅꯤ ꯍꯥꯏꯈꯤ꯫ ꯄ꯭ꯂꯦꯌꯔꯁꯤꯡ ꯌꯣꯛꯈꯠꯄꯤꯅꯕ ꯂꯩꯇꯕꯁꯦ, ꯃꯁꯤꯁꯨ ꯌꯥꯝꯅ ꯑꯋꯥꯕ ꯃꯁꯛ꯫ ꯑꯉꯥꯡ ꯄꯦꯔꯦꯟꯠꯁ, ꯒꯥꯔꯖꯤꯌꯟꯁꯤꯡꯒꯤ ꯃꯃꯥ ꯃꯄꯥꯁꯤꯡꯅꯁꯨ ꯁꯤꯒꯤ ꯄꯣꯠꯁꯦ ꯈꯪꯕꯤꯔꯀꯥꯟꯗ ꯉꯁꯤ ꯊꯦꯡꯅꯔꯤꯕ ꯑꯋꯥꯕꯁꯤꯡꯁꯦ ꯍꯜꯂꯛꯄꯗ ꯊꯦꯡꯅꯔꯤ ꯁꯨꯃꯥꯏꯅ ꯊꯦꯡꯅꯍꯜꯂꯣꯏꯒꯦ ꯍꯥꯏꯕ ꯇꯥꯔꯒꯗꯤ ꯑꯣꯖꯥꯁꯤꯡꯒ ꯌꯥꯝ ꯇꯥꯏꯠ ꯑꯣꯏꯅ ꯂꯩꯃꯤꯟꯅꯕ, ꯑꯗꯨꯒ ꯇꯆ ꯇꯧꯔꯀꯥꯟꯗ ꯊꯝꯃꯛꯏꯕ ꯋꯥꯐꯝꯁꯤꯡꯁꯦ ꯈꯟꯊꯔꯒ ꯅꯩꯅꯔꯀꯥꯟꯗ ꯆꯠꯂꯤꯕ ꯄꯣꯠꯁꯦ ꯑꯣꯖꯥꯁꯤꯡꯁꯤꯒꯤ ꯅꯠꯇꯦ꯫ ꯑꯣꯖꯥꯁꯤꯡꯁꯤꯒꯤ ꯃꯃꯜ ꯌꯥꯝꯂꯕ ꯄ꯭ꯔꯣꯐꯦꯁꯟꯁꯤꯡꯗꯣ ꯊꯥꯗꯣꯛꯑꯒ ꯃꯇꯝ ꯃꯥꯡꯉꯒ, ꯄꯩꯁꯥ ꯃꯥꯡꯉꯒ, ꯑꯉꯥꯡꯁꯤꯡ, ꯑꯩꯒꯤ ꯏꯃꯨꯡꯁꯤꯡꯁꯤꯒꯤ ꯑꯉꯥꯡꯁꯤꯡ, ꯏꯆꯥꯁꯤꯡ, ꯏꯁꯨꯁꯤꯡꯁꯦ ꯁꯤꯒꯤꯗꯃꯛꯇ ꯃꯅꯤꯄꯨꯔ ꯏꯃꯥ ꯂꯩꯕꯥꯛ ꯏꯔꯝꯗꯝꯁꯦ ꯏꯟꯗꯤꯌꯥꯗ ꯁꯥꯏꯟ ꯇꯧꯕꯗ ꯑꯩꯈꯣꯏꯒꯤ ꯁꯔꯨꯛ ꯌꯥꯎꯍꯟꯅꯕꯒꯤꯗꯃꯛꯇ ꯍꯣꯠꯅꯕꯅꯤ ꯍꯥꯏꯕꯁꯦ ꯑꯟꯗꯔꯁꯇꯦꯟ ꯇꯧꯕꯤꯌꯨ ꯍꯥꯏꯕꯁꯦ ꯑꯩꯅ ꯍꯥꯏꯖꯅꯤꯡꯉꯤꯁꯦ꯫ Young Citizen Social Club ꯍꯥꯎꯕꯝ ꯃꯔꯞ ꯀꯥꯡꯖꯝ ꯂꯩꯀꯥꯏꯒꯤ ꯖꯦꯅꯔꯦꯜ ꯁꯦꯀ꯭ꯔꯦꯇꯔꯤ ꯏꯔꯦꯡꯕꯝ ꯑꯦꯀꯦꯟꯗ꯭ꯔꯣꯅ ꯃꯇꯤꯡ ꯂꯩꯕ ꯁꯥꯟꯅꯔꯣꯏ ꯀꯌꯥ ꯏꯔꯝꯗꯝ ꯑꯁꯤꯗ ꯂꯩ, ꯃꯄꯨꯡ ꯐꯥꯕ ꯁꯥꯟꯅꯕꯨꯡ ꯃꯔꯥꯡ ꯀꯥꯏꯅ ꯂꯩꯇꯕ ꯂꯥꯏꯔꯕ ꯁꯥꯟꯅꯔꯣꯏ ꯀꯌꯥ ꯑꯁꯤꯕꯨ ꯃꯤꯌꯥꯝ ꯄꯨꯜꯂꯒ ꯁꯧꯒꯠꯐꯝ ꯊꯣꯛꯏ꯫ ꯑꯩꯈꯣꯏꯒꯤ ꯁꯥꯟꯅꯔꯣꯏ ꯈꯨꯗꯤꯡꯃꯛ ꯗꯤꯁꯤꯄ꯭ꯂꯤꯟ ꯌꯥꯎꯗꯅ ꯃꯥꯏ ꯄꯥꯛꯄ ꯁꯥꯟꯅꯔꯣꯏ ꯑꯃ ꯑꯣꯏꯕ ꯉꯝꯂꯣꯏ꯫ ꯀ꯭ꯂꯕ ꯑꯁꯤꯅ ꯁ꯭ꯄꯣꯔꯠꯁꯀꯤ ꯂꯝꯗ ꯃꯥꯡꯖꯤꯟ ꯊꯥꯕ ꯄꯨꯝꯅꯃꯛꯄꯨ ꯃꯇꯝ ꯄꯨꯝꯕꯒꯤ ꯑꯣꯏꯅ ꯄꯨꯛꯅꯤꯡ ꯊꯧꯒꯠꯀꯅꯤ ꯍꯥꯏꯈꯤ꯫ ꯄꯦꯔꯦꯟꯠꯁꯤꯡꯅ ꯈꯪꯕꯤꯒꯗꯕ ꯂꯩ, ꯑꯗꯒꯤ ꯐꯦꯃꯤꯂꯤꯁꯤꯡꯅ ꯈꯪꯕꯤꯒꯗꯕꯁꯤ, ꯑꯩꯒꯤ ꯏꯆꯥꯅ ꯉꯁꯥꯏꯒꯤ ꯖꯔꯅꯤ ꯆꯠꯄꯗꯨꯗ ꯄ꯭ꯂꯦ ꯐꯤꯜꯗ ꯇꯧꯔꯤꯕ, ꯑꯗꯒꯤ ꯀꯩꯅꯣꯗ ꯁ꯭ꯄꯣꯔꯠ ꯐꯤꯜꯗ ꯇꯧꯔꯤꯕ ꯃꯦꯅꯔꯁꯦ, ꯃꯥꯅ ꯇꯝꯕ ꯉꯥꯛꯇꯁꯨ ꯂꯧꯕꯤꯒꯅꯨ꯫ ꯑꯍꯥꯟꯕꯗ ꯆꯠꯄꯗꯤ ꯌꯥꯝꯅ ꯉꯥꯏꯍꯥꯛ ꯆꯠꯄꯗꯤ ꯅꯨꯡꯉꯥꯏꯕ, ꯃꯔꯝꯗꯤ ꯀꯩꯅꯣ ꯃꯇꯝ ꯆꯥꯅ ꯄ꯭ꯂꯥꯟ ꯇꯧꯈꯤꯕꯒꯤ ꯇꯧꯕꯅꯤ꯫ ꯑꯁꯣꯝꯗ ꯑꯣꯇꯣ ꯀꯦꯟꯁꯦꯜ ꯇꯧꯋꯦꯅ ꯑꯗꯨꯃꯥꯏꯅ ꯇꯧꯔꯀꯥꯟꯗꯗꯤ ꯃꯤꯔꯝꯗꯨꯗ ꯃꯤ ꯑꯃꯅꯤ ꯀꯩꯁꯨꯅ ꯃꯤ 10, 11, 12 ꯄꯨꯔꯒ ꯆꯠꯄꯗ ꯃꯗꯨꯗ ꯊꯦꯡꯅꯒꯗꯕ ꯄ꯭ꯔꯣꯕ꯭ꯂꯦꯝꯁꯤ ꯑꯗꯨꯃꯁꯨ ꯀꯩꯅꯣꯒꯤ ꯄꯦꯔꯦꯟꯁꯁꯤꯡꯅꯁꯨ ꯈꯤꯇꯪ ꯈꯟꯊꯕꯤꯌꯨ꯫ ꯑꯔꯥꯏꯕ ꯖꯔꯅꯤꯁꯤ ꯅꯠꯇꯦ, ꯖꯔꯅꯤ ꯆꯠꯂꯦ ꯍꯥꯏꯕ ꯅꯠꯇꯦ꯫ ꯑꯗꯨꯒ ꯋꯤꯠ ꯆꯦꯝꯄꯤꯌꯟ ꯂꯥꯎꯔꯒ ꯄꯨꯔꯒ ꯂꯥꯛꯄ ꯃꯇꯝꯁꯤꯗ ꯅꯪ ꯁꯤꯇꯤꯖꯟ ꯀ꯭ꯂꯕꯅꯁꯨ ꯑꯃꯨꯛꯀ ꯍꯦꯟꯅ ꯇꯤꯝ ꯀꯣꯆ ꯑꯃꯗꯤ ꯇꯤꯝ ꯃꯦꯅꯦꯖꯔꯕꯨ ꯑꯃꯨꯛꯀ ꯍꯦꯟꯅ ꯊꯥꯒꯠꯆꯔꯤ꯫ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛꯀ ꯍꯟꯅ ꯄꯤꯖꯔꯤ꯫ ꯇ꯭ꯔꯣꯡꯂꯥꯎꯕꯤꯗ ꯑꯉꯥꯡ ꯑꯅꯤ ꯍꯥꯠꯈꯤꯕ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯃꯤꯑꯣꯏ ꯑꯍꯨꯝ ꯍꯥꯠꯈꯤꯕꯒꯤ ꯃꯥꯌꯣꯛꯇ ꯉꯔꯥꯡ ꯅꯨꯃꯤꯗꯥꯡꯁꯨ ꯃꯐꯝ ꯀꯌꯥꯗ ꯃꯩꯔꯥꯒꯤ ꯈꯣꯡꯆꯠ ꯆꯠꯈ꯭ꯔꯦ꯫ ꯑꯃꯗꯤ ꯈꯣꯡꯖꯪ ꯆꯪꯁꯤꯟꯈꯤꯕ ꯑꯃꯗꯤ ꯁꯦꯀ꯭ꯌꯨꯔꯤꯇꯤ ꯐꯣꯔꯁꯀꯤ ꯃꯔꯛꯇ ꯆꯥꯎꯅ ꯃꯨꯛꯅꯕ ꯊꯣꯛꯄꯗꯒꯤ ꯑꯁꯣꯛ ꯑꯄꯟ ꯌꯥꯎꯅꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯝꯂꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫